ꯃꯥ ꯁꯤꯟꯗꯣꯛꯄ ꯄꯥꯝꯕ, ꯁꯤꯟꯗꯣꯛꯎ ꯍꯥꯏꯕꯁꯤꯗꯤ ꯀꯨꯀꯤ ꯈꯛꯇ ꯅꯠꯇꯦ꯫ ꯄꯣꯂꯤꯇꯤꯀꯦꯜ ꯄꯥꯔꯇꯤ ꯑꯌꯥꯝꯕꯅ PR ꯊꯝꯃꯨ ꯍꯥꯏ꯫ CPIMꯗꯤ, ꯃꯥꯔꯛꯁꯋꯥꯗꯤ ꯀꯝꯃꯨꯅꯤꯁ ꯄꯥꯔꯇꯤꯁꯤꯗꯤ PRꯁꯤ ꯌꯥꯗꯦ, ꯑꯩꯈꯣꯏꯗꯤ PR ꯊꯝꯒꯅꯨ, ꯃꯣꯏꯒꯤ ꯃꯅꯨꯡꯗ ꯂꯤꯗꯔꯁꯤꯞꯇꯣ ꯑꯃ ꯁꯤꯜꯂꯨ ꯍꯥꯏꯕꯅꯤ ꯑꯩꯈꯣꯏꯅ ꯇꯧꯔꯤꯁꯤ꯫ ꯑꯗꯨꯅ ꯈꯦꯠꯅꯩ, ꯄꯥꯔꯇꯤ ꯑꯃꯒ ꯄꯥꯔꯇꯤ ꯑꯃꯒ ꯍꯥꯏꯅꯔꯤꯁꯦ꯫ ꯑꯇꯣꯞꯄ ꯄꯥꯔꯇꯤ ꯀꯌꯥ ꯑꯃꯗꯤ ꯐꯣꯡꯅ ꯁꯦ ꯑꯩꯈꯣꯏꯒꯤ ꯀꯥꯍꯧꯗꯕ MLA ꯌꯥꯝ ꯂꯩꯕ ꯄꯥꯔꯇꯤ ꯈꯔꯗꯤ ꯍꯧꯖꯤꯛ PR ꯊꯝꯃꯒ ꯑꯅꯧꯕ ꯏꯂꯦꯛꯁꯟ ꯑꯃ ꯇꯧꯕ ꯄꯥꯝꯕꯁꯨ ꯂꯩꯔꯤꯕ ꯃꯤꯁꯤꯡꯁꯦ꯫ ꯃꯥꯏ ꯃꯥꯏ ꯕꯥꯏ꯫ ꯑꯗꯨ ꯑꯩꯈꯣꯏꯒꯤꯗꯤ ꯑꯗꯨ ꯅꯠꯇꯦꯕ꯫ BJPꯅ ꯑꯗꯨꯝ ꯄꯥꯏꯖꯧ, ꯇꯧꯕꯇꯕꯨ ꯅꯈꯣꯏꯒꯤ ꯃꯅꯨꯡꯗ ꯉꯝꯗ꯭ꯔꯕꯅꯤꯅ ꯑꯉꯝꯕ ꯑꯃ ꯁꯤꯟꯗꯣꯛꯁꯤ ꯍꯥꯏꯕꯅꯦꯕ꯫ ꯇꯤꯝꯗꯨꯗꯤ ꯀꯥꯏꯒꯅꯨ ꯍꯥꯏꯕꯅꯦꯕ ꯑꯩꯈꯣꯏꯅ ꯇꯧꯔꯤꯁꯤꯗꯤ꯫ ꯑꯩꯈꯣꯏꯁꯦ ꯌꯥꯝꯅ ꯃꯔꯨꯞ ꯃꯄꯥꯡ ꯑꯣꯏꯕꯒꯤ, ꯄꯣꯂꯤꯇꯤꯁꯤꯌꯥꯟ ꯑꯃ ꯑꯣꯏꯕꯒꯤ ꯌꯥꯝꯅ ꯐꯖꯕ ꯋꯤꯁꯅꯦꯕ꯫ ꯑꯩꯁꯦ ꯃꯅꯤꯄꯨꯔꯁꯦ PRꯁꯦ ꯊꯝꯕꯁꯦ ꯊꯨꯒꯥꯏꯔꯁꯤ ꯍꯥꯏꯕ ꯅꯠꯇꯦꯕ, BJP ꯁꯔꯀꯥꯔꯁꯦ ꯃꯨꯊꯠꯂꯁꯤ ꯍꯥꯏꯕ ꯅꯠꯇꯦꯕ꯫ ꯑꯗꯨꯅꯦ ꯑꯩꯈꯣꯏꯅ ꯇꯧꯔꯤꯁꯦ꯫ ꯑꯗꯨꯅ ꯑꯩꯈꯣꯏꯅ ꯇꯧꯔꯤꯗꯤ ꯂꯩꯔꯤꯕ ꯁꯔꯀꯥꯔꯁꯦ ꯃꯁꯤ ꯊꯕꯛ ꯄꯥꯡꯊꯣꯛꯄ ꯉꯝꯃꯤꯕ꯭ꯔꯥ, ꯉꯝꯗꯕ꯭ꯔꯥ ꯍꯥꯏꯕꯗꯨꯅ, ꯑꯗꯨꯅ ꯑꯩꯈꯣꯏꯅ ꯁꯨꯝ ꯌꯦꯡꯀꯥꯟꯗ ꯑꯩꯈꯣꯏꯒꯤ ꯅꯨꯄꯤꯁꯤꯡ, ꯑꯩꯈꯣꯏꯒꯤ ꯃꯔꯨꯞ ꯃꯄꯥꯡꯁꯤꯡ ꯑꯟꯗꯣꯂꯟ ꯇꯧꯔꯤ ꯃꯌꯥꯝꯁꯦ, ꯃꯁꯤꯒ ꯂꯧꯇꯥꯅꯗꯅ, ꯈꯨꯞꯅꯗꯅ ꯁꯨꯝ ꯂꯩꯔꯤꯕ ꯃꯥꯅ ꯇꯧꯔꯤꯁꯦ꯫ ꯑꯗꯨ ꯃꯥꯒꯤ ꯃꯁꯛꯁꯦ ꯑꯩꯈꯣꯏꯒꯤ ꯑꯗꯨ ꯃꯇꯝꯁꯤꯗ ꯑꯩꯈꯣꯏꯒꯤ ꯁꯥꯟꯇꯅ ꯍꯥꯏꯗꯨꯅ ꯀꯔꯤꯒꯨꯝꯕ ꯃꯇꯝꯗ ꯌꯥꯝꯅ ꯐꯖꯕꯁꯦ ꯅꯣꯡ ꯐꯥꯗꯣꯛ ꯑꯗꯨ ꯑꯌꯥꯝꯕ ꯃꯇꯝꯗ ꯃꯛꯁꯤꯜꯂꯤ ꯍꯥꯏꯗꯣ꯫ ꯑꯗꯣ ꯃꯁꯛ ꯐꯖꯕꯅꯦꯕ ꯑꯩꯈꯣꯏꯒꯤ ꯃꯔꯨꯞ ꯕꯤꯔꯦꯟꯁꯦ꯫ ꯑꯁꯦꯡꯕꯗꯤ ꯍꯥꯟꯅ ꯌꯥꯝ ꯐꯖꯔꯝꯕꯅꯦꯕ ꯐꯨꯠꯕꯣꯜ ꯁꯥꯟꯅꯔꯤꯉꯩꯗ꯫ ꯔꯥꯖꯅꯤꯇꯤ ꯌꯥꯎꯈꯤꯕꯗꯒꯤ ꯃꯁꯤ ꯆꯣꯡꯊꯣꯛ ꯆꯣꯡꯁꯤꯟꯒꯤ ꯀꯩ ꯀꯔꯥꯒꯤ ꯁꯤ ꯇꯧꯔꯛꯄ ꯃꯇꯝꯗ ꯑꯩꯈꯣꯏ ꯈꯪꯉꯤ꯫ ꯃꯥꯅ ꯑꯩꯈꯣꯏ ꯃꯃꯥꯡꯒꯤ ꯀꯪꯒ꯭ꯔꯦꯁ ꯌꯥꯎꯔꯤꯉꯩꯗ ꯑꯩꯈꯣꯏ ꯗ꯭ꯔꯥꯏꯚꯔ ꯁꯤꯟꯕꯒꯤ ꯋꯥꯐꯝꯗꯣ ꯍꯥꯏꯔꯛꯄꯗꯣ, ꯃꯥ ꯌꯥꯝ ꯁꯥꯎꯅꯤꯡꯅ ꯍꯥꯏꯈꯤꯅꯤ꯫ ꯑꯗꯨꯒꯤ ꯃꯇꯨꯡꯗꯅꯦ ꯃꯥꯅ ꯇꯧꯔꯤꯁꯦ꯫ ꯑꯗꯣ ꯍꯧꯖꯤꯛꯇꯤ ꯗ꯭ꯔꯥꯏꯚꯔ ꯁꯤꯟ ꯃꯥꯅ ꯍꯥꯏꯈꯤꯕꯗꯣ ꯑꯩꯈꯣꯏꯒꯤ ꯀꯩꯔꯥꯎꯒꯤ ꯔꯥꯃꯦꯁꯣꯔꯅ ꯍꯥꯏꯒꯠꯂꯛꯑꯦꯕ ꯁꯤꯟꯗꯣꯛꯄꯒꯤ ꯋꯥꯐꯝꯁꯦ꯫ ꯃꯥꯒꯤ ꯔꯥꯃꯦꯁꯣꯔꯁꯦ ꯃꯥꯒꯤ ꯑꯀꯟꯕ ꯁꯞꯄꯣꯔꯇꯔ ꯑꯃ ꯑꯣꯏꯔꯝꯃꯤꯅꯦꯕ ꯃꯥꯒꯤ꯫ ꯑꯗꯨꯅ ꯃꯥꯒꯤ ꯅꯛꯅꯔꯝꯕ ꯃꯤꯁꯤꯡꯁꯦ ꯂꯣꯏꯅ ꯂꯥꯞꯊꯣꯔꯛꯄ ꯀꯔꯤꯒꯤꯅꯣ ꯍꯥꯏꯕꯗꯨꯅꯦ ꯑꯩꯈꯣꯏꯅ ꯌꯦꯡꯉꯛꯏꯁꯦ꯫ ꯑꯗꯨꯅ ꯅꯛꯅꯔꯝꯕ ꯃꯤꯕꯨ ꯂꯥꯞꯊꯣꯔꯛꯑꯗꯤ ꯑꯩꯁꯦ ꯎꯄꯥꯏ ꯂꯩꯔꯛꯇꯕ꯫ ꯑꯗꯨ ꯃꯥꯅ ꯂꯣꯏ ꯈꯪꯕ ꯀꯅꯥ ꯀꯅꯥ ꯇꯧꯔꯤ ꯈꯣꯠꯂꯤ꯫ ꯑꯗꯨꯅ ꯑꯩꯈꯣꯏ ꯆꯤꯐ ꯃꯤꯅꯤꯁꯇꯔ ꯑꯣꯏꯇꯥꯔꯗꯤ, ꯂꯨꯆꯤꯡꯕ ꯑꯃ ꯑꯣꯏꯇꯥꯔꯗꯤ ꯑꯁꯥꯎꯕ ꯃꯥ ꯊꯥꯗꯣꯛꯄ ꯇꯥꯏ꯫ ꯃꯤ ꯑꯇꯩꯒ ꯆꯤꯟꯗꯥ ꯄꯥꯎꯗꯥꯅꯗꯅ ꯈꯠꯅꯕꯒꯤ ꯗꯔꯀꯥꯔ ꯂꯩꯇꯦ꯫ ꯑꯗꯩ ꯍꯧꯈꯤꯕ ꯃꯃꯥꯡꯒꯤ ꯆꯍꯤ 10ꯒꯤ, 20ꯒꯤ ꯃꯃꯥꯡꯒꯤ ꯅꯠꯇ꯭ꯔ ꯑꯃ ꯑꯃꯒꯤ ꯏꯇꯤꯍꯥꯁꯇꯨ ꯌꯦꯡꯉꯒ ꯃꯤꯗꯣ ꯇꯧꯕꯒꯤ ꯃꯍꯨꯠꯇ ꯍꯧꯖꯤꯛ ꯍꯧꯖꯤꯛ ꯂꯩꯔꯤꯕ ꯀꯩꯅꯣꯁꯤꯗ ꯑꯩꯅ ꯇꯠꯇꯅ ꯍꯥꯏꯖꯔꯤꯗꯣ, ꯍꯧꯖꯤꯛ ꯂꯩꯔꯤꯕ ꯏꯁꯨꯁꯤꯗ ꯀꯃꯥꯏꯅ ꯂꯣꯏꯁꯤꯟꯒꯗꯒꯦ ꯍꯥꯏꯕ ꯈꯟꯕꯗꯣ ꯑꯗꯨ ꯑꯐꯕ ꯂꯨꯆꯤꯡꯕ ꯀꯧꯋꯦꯕ꯫ ꯑꯗꯨꯅꯅꯤ ꯑꯩꯈꯣꯏꯅ ꯍꯥꯏꯁꯦ, ꯑꯩꯈꯣꯏꯒꯤ ꯃꯥꯁꯦ ꯋꯥꯈꯜ ꯊꯣꯛꯇ꯭ꯔꯕꯅꯤꯅ, ꯊꯥ 20ꯃꯨꯛꯁꯦ ꯋꯥꯈꯜ ꯊꯣꯛꯇ꯭ꯔꯕꯅꯤꯅ ꯑꯇꯣꯞꯄ ꯑꯃ ꯁꯤꯟꯁꯤ ꯍꯥꯏꯁꯦ꯫ ꯑꯗꯨ ꯆꯞ ꯃꯥꯟꯅꯕ ꯋꯥꯈꯜ ꯊꯣꯛꯇꯕꯁꯦ ꯑꯁꯣꯝ ꯅꯥꯀꯟꯗ ꯀꯩꯅꯣꯁꯨ ꯑꯗꯨꯝ ꯑꯣꯏꯕ꯫ ꯑꯗꯨꯅ ꯃꯁꯤ ꯈꯨꯗꯤꯡꯃꯛꯁꯦ ꯑꯩꯈꯣꯏ ꯈꯪꯉꯤꯗꯨꯅꯦꯕ, ꯃꯣꯏꯅ ꯁꯣꯏꯕ ꯌꯥꯝ ꯇꯧꯋꯦ꯫ ꯁꯣꯏꯕ ꯌꯥꯝ ꯏꯆꯝ ꯆꯝꯅ ꯇꯧꯕꯁꯦ, ꯕꯤꯔꯦꯟꯒ ꯑꯩꯈꯣꯏꯒꯤ ꯑꯃꯤꯠ ꯁꯥꯍꯒ ꯎꯅꯔꯨꯕ ꯍꯜꯂꯒ ꯃꯥꯅ ꯏꯆꯝ ꯆꯝꯅ, ꯌꯥꯝꯅ ꯆꯝꯖꯅ, ꯌꯥꯝꯅ ꯄꯪꯖꯅ ꯍꯥꯏꯕ ꯇꯥꯔꯦꯅꯦ, ꯌꯥꯝ ꯇꯤꯡꯅ ꯃꯊꯃꯣꯏꯗꯣ, "ꯑꯩꯅ ꯇꯝꯗ ꯄꯥꯏꯔꯅꯤ, ꯃꯥ ꯆꯤꯡꯗ ꯄꯥꯏꯔꯅꯤ" ꯍꯥꯏꯕꯁꯦ ꯃꯥꯅ ꯌꯥꯝ ꯂꯥꯏꯅ ꯍꯥꯏꯗꯣꯛꯈꯤꯕ꯫ ꯑꯗꯨꯃꯛ ꯍꯧꯖꯤꯛ ꯍꯥꯏꯅꯔꯤꯕꯅꯦꯕ ꯃꯌꯥꯝꯁꯤꯅ꯫ ꯑꯗꯣ ꯆꯤꯡꯒꯤ ꯃꯌꯥꯝꯁꯦ ꯑꯩꯈꯣꯏꯒꯤ ꯑꯃꯤꯠ ꯁꯥꯍꯅ ꯄ꯭ꯔꯣꯇꯦꯛꯁꯟ ꯇꯧꯋꯦꯅ ꯑꯩꯈꯣꯏ ꯍꯥꯏꯅꯔꯤꯕꯅꯦꯕ꯫ ꯑꯗꯩ ꯑꯃꯨꯛ ꯇꯝꯒꯤꯁꯤꯅ ꯃꯥꯅ ꯇꯧꯋꯦ ꯍꯥꯏꯅꯩ꯫ ꯑꯩꯈꯣꯏꯅ ꯁꯤꯕꯨ ꯆꯤꯡꯒꯤ ꯉꯥꯛꯇ ꯑꯩꯈꯣꯏꯒꯤ ꯁꯔꯀꯥꯔ ꯑꯃ ꯁꯦꯝꯕ ꯌꯥꯕ ꯅꯠꯇꯦ, ꯇꯝ ꯉꯥꯛꯇ ꯁꯦꯝꯕ ꯌꯥꯕ ꯅꯠꯇꯦ꯫ ꯑꯩꯈꯣꯏꯅ ꯄꯥꯝꯃꯤ ꯏꯟꯀ꯭ꯂꯨꯁꯤꯞ ꯑꯣꯏꯕ, ꯑꯩꯈꯣꯏ ꯂꯩꯔꯤꯕ ꯃꯩꯇꯩ, ꯄꯥꯉꯜ, ꯀꯨꯀꯤ, ꯅꯥꯒꯥ ꯂꯣꯏꯅ ꯑꯩꯈꯣꯏ ꯌꯥꯎꯔꯒ ꯏꯟꯀ꯭ꯂꯨꯁꯤꯞ ꯑꯣꯏꯕ ꯃꯅꯤꯄꯨꯔꯗꯨꯅꯦ ꯄꯥꯝꯃꯤꯁꯦ꯫ ꯃꯅꯤꯄꯨꯔ ꯀꯥꯏꯗꯕ ꯍꯥꯏꯁꯦ ꯃꯌꯥꯝꯗꯨ ꯌꯥꯅꯔ ꯀꯥꯏꯔꯣꯏꯗꯣꯏꯅ꯫ ꯑꯩꯈꯣꯏꯅ ꯇꯧꯔꯤꯁꯤꯅ ꯃꯅꯤꯄꯨꯔ ꯀꯥꯏꯅꯅꯕꯅꯦꯕ ꯃꯌꯥꯝ ꯑꯩꯈꯣꯏꯒꯤ ꯍꯧꯖꯤꯛ ꯇꯧꯅꯔꯤꯕ ꯑꯩꯈꯣꯏꯒꯤ ꯅꯪ ꯁꯦꯄꯔꯦꯠ ꯑꯦꯗꯃꯤꯅꯤꯁꯇ꯭ꯔꯦꯁꯟꯒꯤ ꯀꯔꯤ ꯀꯔꯥꯒꯤ ꯗꯥꯕꯤ ꯇꯧꯔꯤꯕ, ꯑꯗꯒꯤ ꯑꯃ ꯑꯃ ꯇꯧꯔꯤꯕ ꯈꯣꯠꯂꯤꯕ ꯃꯌꯥꯝꯁꯦ꯫ ꯑꯗꯨꯅ ꯁꯤꯒꯤ ꯗꯤꯁꯇ꯭ꯔꯛꯁꯟꯁꯦ ꯌꯥꯝ ꯊꯤꯅ ꯍꯦꯟꯃꯟꯈ꯭ꯔꯦꯕ꯫ ꯑꯗꯨꯅ ꯃꯁꯤꯗꯤ ꯑꯩꯈꯣꯏꯒꯤ ꯅꯦꯆꯔꯦꯜ ꯑꯩꯈꯣꯏꯒꯤ ꯀꯩꯅꯣ ꯗꯤꯕꯤꯖꯟ ꯑꯃ ꯂꯩꯔꯕ꯭ꯔꯥ ꯍꯥꯏꯁꯦ ꯑꯩꯈꯣꯏ ꯈꯜꯂꯦ꯫ ꯑꯗꯣ ꯃꯁꯤ ꯊꯣꯛꯏꯁꯤꯃꯛꯇꯤ ꯑꯩꯈꯣꯏ ꯁꯔꯀꯥꯔꯁꯤꯅ ꯍꯩꯃꯟꯗꯕꯗꯒꯤ, BJPꯅ ꯂꯨꯆꯤꯡꯕ NDA ꯁꯔꯀꯥꯔꯁꯤꯅ ꯍꯩꯃꯟꯗꯕꯗꯒꯤ ꯊꯣꯛꯏꯅꯦꯕ꯫ ꯑꯗꯨꯅ ꯑꯩꯈꯣꯏꯅ ꯌꯦꯡꯀꯥꯟꯗ ꯍꯧꯖꯤꯛꯀꯤ ꯃꯇꯝꯁꯤꯗ ꯑꯩꯈꯣꯏꯒꯤ ꯆꯤꯐ ꯃꯤꯅꯤꯁꯇꯔꯅ ꯇꯧꯍꯟꯅꯤꯡꯉꯤꯕ ꯊꯕꯛꯁꯦ ꯃꯥꯒꯤ ꯌꯥꯝꯅ ꯃꯅꯤꯄꯨꯔꯁꯤ ꯑꯄꯨꯟꯕ ꯃꯅꯤꯄꯨꯔ ꯑꯃꯒꯤ, ꯃꯅꯤꯄꯨꯔꯗ ꯂꯩꯔꯤꯕꯁꯦ ꯃꯥꯒꯤ ꯏꯊꯅꯤꯁꯤꯇꯤꯗ, ꯔꯤꯂꯤꯖꯟꯗ, ꯑꯗꯩ ꯀꯝꯃꯨꯅꯦꯜ ꯀꯩꯅꯣꯗ ꯌꯦꯡꯗꯕ, ꯀ꯭ꯔꯤꯠꯇ ꯌꯦꯡꯗꯕ ꯑꯗꯨꯒꯨꯝꯕ ꯆꯤꯐ ꯃꯤꯅꯤꯁꯇꯔ ꯑꯃ, ꯑꯗꯨꯒ ꯃꯥꯅ ꯂꯩꯕꯥꯛꯁꯤꯗ ꯀꯃꯥꯏꯅ ꯇꯧꯗꯅ ꯁꯦꯟꯇꯔꯗꯒꯤ ꯄꯩꯁꯥ ꯌꯥꯝ ꯄꯨꯔꯛꯇꯅ ꯈꯣꯠꯂꯛꯇꯅ ꯃꯌꯥꯝꯁꯤ ꯅꯨꯡꯉꯥꯏꯍꯟꯁꯤꯒꯦ ꯍꯥꯏꯕꯗꯨꯒꯤ ꯀꯩꯅꯣ ꯑꯃ꯫ ꯑꯗꯨꯅ ꯑꯩꯈꯣꯏꯅ ꯌꯦꯡꯉꯤꯗꯤ ꯃꯅꯨꯡ ꯃꯅꯨꯡꯗ ꯌꯥꯝ ꯉꯥꯡꯅꯕ ꯋꯥꯅꯤ꯫ ꯑꯩꯈꯣꯏꯒꯤ ꯍꯧꯖꯤꯛ ꯇꯧꯔꯤꯁꯤꯗ ꯑꯩꯈꯣꯏꯒꯤ ꯁꯤꯒꯨꯝꯕꯁꯤ ꯇꯧꯗ꯭ꯔꯤꯉꯩꯁꯤꯗ ꯑꯩꯈꯣꯏꯒꯤ ꯁꯦꯟꯁꯤꯗꯤ ꯇꯛꯈꯠꯇꯅ ꯊꯥꯗꯔꯛꯏꯕ ꯁꯤꯒꯨꯝꯕꯁꯤꯒꯤ꯫ ꯑꯗꯨꯐꯥꯎ ꯑꯩꯈꯣꯏꯒꯤ ꯀꯅꯥ ꯀꯅꯥꯅꯣ ꯌꯦꯟꯅꯩꯑꯅ ꯍꯥꯏꯕ ꯆꯨꯝꯕ꯭ꯔꯥ ꯂꯥꯟꯕ꯭ꯔꯥ ꯈꯪꯗꯦꯀꯣ꯫ ꯑꯗꯨ ꯍꯥꯏꯅꯔꯤ ꯃꯔꯝꯗꯤ ꯁꯤꯒꯤꯁꯦ ꯑꯩꯈꯣꯏꯁꯦ, ꯑꯩꯈꯣꯏꯃꯛꯅꯤ ꯗꯥꯕꯤ ꯇꯧꯔꯤꯁꯦ꯫ ꯃꯁꯤ ꯌꯩꯊꯣꯛꯄꯒ ꯃꯅꯤꯄꯨꯔꯗ ꯂꯩꯕ ꯏꯃꯨꯡ ꯑꯃꯃꯝꯗ ꯆꯦꯡ ꯀꯦꯖꯤ 10 10 ꯄꯤꯌꯨ ꯍꯥꯏꯕꯁꯤ ꯃꯤ ꯑꯃꯗ ꯍꯥꯏꯔꯤꯅꯦ꯫ ꯍꯧꯖꯤꯛ 5ꯗꯤ ꯄꯤꯔꯤꯑꯕ꯫ ꯁꯤꯒꯤ ꯏꯁꯨꯁꯤꯗ ꯁꯤꯁꯨ ꯑꯐꯕ ꯑꯃꯅꯦꯕ꯫ ꯑꯗꯨꯕꯨ ꯑꯩꯈꯣꯏꯅ ꯃꯗꯨꯒꯤ ꯀꯩꯅꯣ ꯂꯩꯔꯤ ꯃꯌꯥꯝꯁꯦ ꯃꯁꯤ ꯚꯥꯔꯠ ꯄꯨꯝꯕꯗꯁꯨ ꯁꯣꯛꯀꯗꯧꯔꯤꯅꯤ꯫ ꯑꯗꯨꯅ ꯃꯅꯤꯄꯨꯔꯒꯤ ꯏꯁꯨꯁꯤꯗꯤ ꯃꯅꯤꯄꯨꯔ ꯈꯛꯇꯒꯤ ꯏꯁꯨ ꯅꯠꯇꯦ, ꯃꯅꯤꯄꯨꯔꯒꯤ ꯏꯁꯨꯅꯦꯕ꯫ ꯃꯅꯤꯄꯨꯔ ꯏꯁꯨ ꯅꯠꯇꯦꯕ, ꯚꯥꯔꯠ ꯄꯨꯝꯕꯒꯤ ꯏꯁꯨꯅꯦꯕ꯫ ꯍꯥꯏꯗꯤ ꯃꯅꯤꯄꯨꯔꯗ ꯑꯩꯒꯤ ꯏꯁꯥꯗ ꯑꯄꯣꯝꯕ ꯑꯃ ꯂꯩꯕ ꯍꯥꯏꯁꯦ ꯑꯩꯒꯤ ꯏꯁꯥ ꯅꯠꯇ꯭ꯔꯣ? ꯑꯩ ꯈꯨꯠ ꯈꯛꯇꯅ ꯅꯥꯔ ꯈꯨꯠꯇꯨ ꯀꯛꯊꯠꯂꯒꯁꯨ ꯐꯄꯣꯠꯇꯦꯕ꯫ ꯑꯗꯨꯅ ꯃꯅꯤꯄꯨꯔꯒꯤ ꯏꯁꯨꯁꯦ ꯑꯩꯈꯣꯏ ꯃꯌꯥꯝꯒꯤꯅꯤ, ꯑꯩꯈꯣꯏ ꯚꯥꯔꯠꯀꯤꯅꯤ, ꯑꯗꯨꯒ ꯏꯟꯇꯔꯅꯦꯁꯅꯦꯜ ꯏꯁꯨ ꯑꯃꯅꯤ ꯃꯁꯤꯗ ꯑꯣꯏꯔꯛꯏꯁꯦ꯫ ꯑꯗꯨꯅ ꯑꯩꯈꯣꯏꯅ ꯃꯁꯤꯗ ꯑꯩꯈꯣꯏꯒꯤ ꯂꯣꯏꯅ ꯍꯥꯏꯔꯁꯨ, ꯐꯅꯌꯥꯝ ꯀꯨꯏꯅ ꯍꯥꯏꯔꯁꯨ, ꯂꯦꯇꯦꯁ ꯍꯥꯏꯔꯤꯕꯁꯦ ꯑꯩꯈꯣꯏꯒꯤ ꯅꯥꯒꯥꯒ ꯑꯩꯈꯣꯏꯒꯤ ꯃꯩꯇꯩꯒꯤ ꯈꯠꯅꯕ ꯅꯠꯇꯦ, ꯀꯨꯀꯤꯒ ꯅꯥꯒꯥ ꯈꯠꯅꯕ ꯅꯠꯇꯦ, ꯃꯩꯇꯩꯒꯤ ꯀꯨꯀꯤ ꯈꯠꯅꯕꯁꯦ ꯍꯣꯝ ꯃꯤꯅꯤꯁꯇꯔꯒꯤ ꯔꯤꯁꯦꯟꯠꯂꯤ ꯑꯩꯈꯣꯏ ꯑꯃꯤꯠ ꯁꯥꯍꯒꯤ ꯃꯥꯒꯤ ꯁ꯭ꯇꯦꯠꯃꯦꯟꯅꯦꯕ꯫ ꯑꯗꯨꯅꯗꯤ ꯃꯁꯤꯗ ꯑꯩꯈꯣꯏꯅ ꯀꯩꯅꯣ ꯇꯧꯔꯒ ꯀꯃꯥꯏꯅ ꯇꯧꯗꯅ ꯃꯁꯤ ꯌꯥꯅꯕ ꯄꯨꯔꯛꯀꯗꯒꯦꯁꯦ ꯗꯥꯏꯂꯣꯒꯁꯦ ꯍꯧꯒꯗꯧꯅꯦꯕ꯫ ꯗꯥꯏꯂꯣꯒꯅꯦꯅ ꯑꯩꯈꯣꯏꯒꯤꯁꯦ ꯑꯩꯅ ꯁꯨꯝ ꯈꯟꯕꯗꯗꯤ ꯑꯟꯗꯔ ꯗ꯭ꯌꯨꯔꯦꯁꯇ ꯇꯧꯍꯟꯕꯅꯦ ꯈꯜꯂꯦꯕ꯫ ꯃꯈꯣꯏꯒꯤ MLA ꯃꯣꯏ 10ꯁꯤ ꯃꯔꯝꯗꯤ ꯀꯩꯅꯣ ꯃꯃꯥꯡꯗ ꯀꯪꯒ꯭ꯔꯦꯁꯅ ꯄꯥꯏꯔꯤꯉꯩ ꯃꯇꯝꯗ ꯑꯩꯈꯣꯏꯒꯤ ꯏꯟꯀ꯭ꯂꯨꯗꯤꯡ ꯂꯩꯈꯤꯗ꯭ꯔꯕ ꯑꯍꯜ ꯏꯕꯨꯡꯉꯣ ꯂꯥꯏ ꯑꯣꯏꯈ꯭ꯔꯕ ꯔꯤꯁꯥꯡ ꯌꯥꯎꯅ NSCN-IMꯅ ꯅꯣꯡꯃꯩꯅ ꯅꯝꯃꯒ ꯑꯩꯈꯣꯏ ꯀꯩ ꯀꯩꯅꯣ ꯉꯥꯡꯍꯟꯈꯤꯑꯕ꯫ ꯑꯗꯨ ꯃꯣꯏ ꯊꯣꯔꯛꯀꯥꯟꯗ ꯑꯟꯗꯔ ꯗ꯭ꯌꯨꯔꯦꯁ ꯑꯩꯈꯣꯏ ꯇꯧꯈꯤꯕꯅꯤ ꯍꯥꯏꯌꯦꯕ꯫ ꯑꯗꯨꯃꯥꯏꯅ ꯇꯧꯗꯅ ꯀꯅꯥꯅ ꯈꯪꯕ ꯃꯈꯣꯏꯁꯨ ꯅꯣꯡꯃꯩ ꯅꯝꯗꯅ ꯈꯣꯠꯇꯅ ꯇꯧꯔꯝꯕꯁꯨ ꯃꯈꯣꯏ ꯁꯦꯀ꯭ꯌꯨꯔꯤꯇꯤ ꯂꯩꯇꯦꯕ꯫ ꯑꯗꯨꯅ ꯁꯤꯒꯨꯝꯕ ꯃꯇꯝ ꯑꯁꯤꯗ ꯑꯩꯈꯣꯏ ꯈꯪꯕꯤꯔꯒ ꯑꯩꯈꯣꯏꯒꯤ ꯑꯦꯛꯁꯟ ꯀꯃꯥꯏꯅ ꯂꯧꯈꯠꯀꯗꯒꯦ ꯍꯥꯏꯕꯗꯨ ꯈꯟꯒꯗꯧꯅꯦꯕ꯫ ꯑꯗꯨ ꯅꯠꯇꯗꯅ ꯌꯥꯔꯗꯤ ꯍꯥꯏ ꯃꯣꯏ 10ꯗꯣ ꯔꯦꯁꯀ꯭ꯌꯨ ꯇꯧꯔꯒ ꯄꯨꯔꯛꯑꯒ ꯀꯗꯥꯏꯗꯅꯣ ꯊꯝꯒꯗꯧꯅꯦꯕ꯫ ꯃꯣꯏ ꯁꯝꯅꯗꯅ ꯃꯣꯏꯒꯤ ꯄ꯭ꯔꯖꯥꯒ ꯅꯠꯇꯕ ꯃꯣꯏꯒꯤ ꯃꯤꯂꯤꯇꯦꯟ ꯃꯈꯣꯏꯗ ꯂꯥꯟꯗꯥꯔꯛꯀꯗꯕ ꯃꯌꯥꯝꯗꯣ ꯁꯝꯅꯗꯅ ꯇꯧꯔꯒ ꯃꯈꯣꯏꯗ ꯐ꯭ꯔꯤꯂꯤ ꯋꯥꯔꯤ ꯁꯥꯕ ꯑꯃ ꯆꯪꯉꯦꯕ꯫ ꯃꯔꯝꯗꯤ ꯃꯈꯣꯏꯁꯤꯁꯨ ꯍꯧꯖꯤꯛ ꯀꯤꯗꯅ ꯏꯝꯐꯥꯜꯗ ꯂꯥꯛꯇ꯭ꯔꯦ, ꯑꯃ ꯑꯃꯗ ꯆꯠꯇ꯭ꯔꯦ, ꯃꯥꯏ ꯃꯥꯒꯤ ꯀꯦꯟꯗ꯭ꯔ ꯂꯩꯔꯦ, ꯃꯥꯏ ꯃꯥꯏ ꯀꯦꯟꯗ꯭ꯔꯗ ꯂꯩꯔꯤꯕ ꯃꯤꯁꯤꯡꯗꯨꯅ ꯉꯥꯡꯉꯛꯄꯗꯨꯗꯤ ꯀꯅꯥ ꯀꯅꯤ ꯄꯉꯥꯡ ꯉꯥꯡꯒꯅꯤ? ꯑꯗꯨꯅ ꯌꯥꯔꯒꯗꯤ ꯃꯈꯣꯏ 10ꯁꯦ ꯄ꯭ꯔꯣꯇꯦꯛꯁꯟ ꯐꯖꯅ ꯄꯤꯕꯤꯔꯒ ꯗꯤꯜꯂꯤꯗꯅꯤ ꯈꯪꯗꯦ, ꯏꯝꯐꯥꯜꯗꯅꯤ ꯈꯪꯗꯦ, ꯑꯃ ꯐꯖꯅ ꯊꯝꯕꯤꯔꯒ ꯃꯗꯨ ꯋꯥꯔꯤ ꯁꯥꯟꯅ ꯑꯦꯁꯦꯝꯕ꯭ꯂꯤꯐꯥꯎ ꯐꯝꯍꯟꯕ ꯌꯥꯏꯑꯕ꯫ ꯑꯗꯨꯃꯥꯏꯅ ꯇꯧꯔꯒ ꯑꯦꯁꯦꯝꯕ꯭ꯂꯤꯗ ꯌꯥꯝ ꯂꯥꯏꯅ ꯀꯩꯅꯣ ꯁꯣꯝ ꯅꯥꯀꯟꯗ ꯑꯩꯈꯣꯏꯒꯤ ꯑꯆꯧꯕ ꯀꯩꯅꯣꯝꯗ ꯑꯩꯈꯣꯏꯒꯤ ꯁꯥꯗꯅ ꯄꯟꯈꯤꯕꯗꯨꯅꯤ, ꯕꯥꯕ꯭ꯔꯤ ꯃꯁꯖꯤꯗꯀꯤ ꯃꯇꯝꯗ ꯇꯧꯔꯤꯗꯨꯅꯦꯕ, ꯀꯩꯅꯣ ꯇꯧꯔꯤ ꯃꯌꯥꯝꯗꯣ꯫ ꯑꯗꯨꯃꯥꯏꯅ ꯇꯧꯔ ꯃꯣꯏꯁꯤ ꯂꯥꯛꯑꯒ ꯃꯣꯏ ꯃꯌꯥꯝꯗꯣ ꯋꯥꯔꯤ ꯁꯥꯟꯅꯔꯒ ꯃꯈꯣꯏ ꯑꯁꯦꯡꯕꯗꯣ ꯈꯪꯒꯅꯤ꯫ ꯑꯗꯨꯅ ꯁꯣꯝ ꯅꯥꯀꯟꯗ ꯅꯥꯒꯥꯒꯤ ꯏꯁꯨ ꯃꯌꯥꯝ ꯀꯩꯅꯣꯗꯨꯗ ꯑꯩꯈꯣꯏꯒꯤ ꯀꯪꯒ꯭ꯔꯦꯁꯇ ꯌꯥꯎꯔꯝꯕ ꯑꯩꯈꯣꯏꯒꯤ MLA ꯃꯌꯥꯝ, ꯑꯣꯄꯣꯖꯤꯁꯟ ꯌꯥꯎꯔꯝꯕ MLA ꯃꯌꯥꯝꯗꯣ, "ꯑꯩꯈꯣꯏ ꯑꯟꯗꯔ ꯗ꯭ꯌꯨꯔꯦꯁ ꯇꯧꯕꯤꯅ" ꯑꯗꯨꯝ ꯇꯣꯛꯊꯣꯛꯑꯦꯕ꯫ ꯑꯗꯨꯃꯥꯏꯅ ꯇꯧꯔ ꯃꯣꯏꯗ ꯑꯟꯗꯔ ꯗ꯭ꯌꯨꯔꯦꯁꯇ ꯇꯧꯔꯝꯒꯗ꯭ꯔꯥ ꯍꯥꯏꯕꯒꯤ ꯋꯥꯈꯜꯁꯨ ꯑꯩꯈꯣꯏ ꯑꯗꯨꯝ ꯂꯩꯌꯦꯕ꯫ ꯑꯣꯀꯦ, ꯑꯣꯖꯥ꯫ "I'm ready to resign if you can take my role" ꯍꯥꯏꯔꯤꯁꯤ ꯍꯥꯏꯐꯝ ꯊꯣꯛꯇꯕꯔꯥ ꯍꯥꯏꯅ ꯈꯜꯂꯤ꯫ ꯑꯩꯅ ꯁꯨꯝ ꯈꯟꯕꯗ ꯑꯩꯈꯣꯏ ꯍꯧꯖꯤꯛ ꯂꯩꯔꯤꯕ ꯃꯅꯤꯄꯨꯔꯗ ꯂꯦꯖꯤꯁꯂꯦꯆꯔ ꯑꯩꯈꯣꯏꯒꯤ 60ꯅꯤ ꯂꯩꯔꯤꯁꯦ, ꯃꯥꯒ ꯊꯥꯔꯒꯀꯣ꯫ ꯃꯣꯏ ꯈꯨꯗꯤꯡꯃꯛꯁꯦ ꯃꯥꯏ ꯃꯥꯒꯤ ꯀꯦꯟꯗ꯭ꯔ ꯍꯨꯝꯐꯨꯗꯒꯤ ꯃꯇꯤꯛ ꯆꯥꯔꯦꯅ ꯊꯥꯒꯠꯂꯕ ꯉꯥꯛꯇꯅꯦꯕ꯫ ꯃꯥꯏ ꯃꯥꯏ ꯏꯖꯨꯀꯦꯁꯟ ꯀ꯭ꯋꯥꯂꯤꯐꯤꯀꯦꯁꯟ ꯑꯃ ꯑꯃꯒꯤ ꯋꯥ ꯅꯠꯇꯕꯤꯗ ꯍꯤꯔꯝ ꯑꯃꯗ ꯃꯣꯏꯁꯦ ꯃꯥꯏ ꯄꯥꯛꯄ ꯉꯥꯛꯇꯗꯅꯦꯕ꯫ ꯑꯗꯨꯅ ꯑꯦꯅꯤ ꯋꯥꯟ ꯍꯦꯛꯇ ꯑꯣꯏꯕ ꯌꯥꯏꯑꯕ ꯆꯤꯐ ꯃꯤꯅꯤꯁꯇꯔ ꯍꯥꯏꯁꯤꯗꯤ꯫ ꯑꯗꯨꯅ ꯁꯤꯗꯤ ꯑꯩꯗꯤ ꯍꯥꯏꯅꯤꯡꯗꯦ, ꯑꯩꯒꯤ ꯅꯨꯡꯁꯤꯔꯕ ꯃꯔꯨꯞ ꯍꯥꯏꯕ ꯇꯥꯔꯦ, ꯑꯣꯅꯔꯦꯕꯜ CM Shri Biren ꯍꯥꯏꯁꯦ, ꯑꯩ ꯁꯤꯃꯛꯇꯤ ꯃꯉꯣꯟꯗꯒꯤ ꯊꯣꯛꯂꯛꯑꯣꯏꯗ꯭ꯔꯥ ꯍꯥꯏꯅ ꯈꯜꯂꯝꯕꯅꯤ꯫ ꯌꯥꯝ ꯑꯟꯑꯦꯛꯁꯄꯦꯛꯇꯦꯠꯅꯤ, ꯌꯥꯝ ꯂꯥꯏꯕꯛ ꯊꯤꯕ ꯍꯥꯏꯇꯥꯔꯦ꯫ ꯑꯗꯨꯅ ꯃꯁꯤ ꯍꯥꯏꯔꯤꯁꯤ ꯀꯃꯥꯏꯅ ꯇꯧꯒꯦꯗ, ꯃꯥꯏꯁꯦ ꯑꯩꯅ ꯁꯨꯝ ꯈꯟꯕꯗ ꯃꯉꯣꯟꯗ ꯃꯥꯏ ꯋꯥꯈꯜꯗ ꯌꯥꯝꯅ ꯁꯦꯀꯤ ꯑꯣꯏꯔꯛꯄ, ꯌꯥꯝꯅ ꯑꯩꯈꯣꯏ ꯆꯦꯜꯂꯛꯇꯕ ꯐꯤꯕꯝꯁꯦ, ꯑꯗꯨꯅ ꯃꯗꯨ ꯃꯉꯣꯟꯗꯒꯤ ꯅꯥꯟꯊꯣꯛꯈꯤꯗꯧꯔꯦ ꯈꯜꯂꯀꯥꯟꯗ ꯃꯥꯅ ꯃꯍꯦꯜꯂꯦꯅ ꯍꯥꯏꯕꯅꯤ꯫ ꯑꯗꯨꯅ ꯃꯁꯤꯗꯤ ꯑꯩ ꯁꯨꯝ ꯈꯟꯕꯗ ꯑꯩꯅ ꯃꯍꯦꯜꯂꯦꯒ ꯍꯥꯏꯕꯁꯤꯗꯤ ꯑꯩꯈꯣꯏꯒꯤ ꯑꯍꯜ ꯂꯃꯟ ꯍꯥꯏꯅꯕꯗꯗꯤ ꯇꯁꯦꯡꯅ ꯃꯨꯔꯈ ꯍꯥꯏꯗꯣ, ꯃꯨꯔꯈꯅ ꯈꯔ ꯍꯥꯏꯒꯜꯂꯦ, ꯑꯄꯪꯕ ꯃꯤꯁꯤꯡꯁꯤꯅ ꯑꯩꯅ ꯃꯍꯦꯜꯂꯦꯁꯦ꯫ ꯑꯗꯨꯒ ꯏꯒꯣꯁꯨ ꯂꯩꯕ ꯍꯥꯏꯇꯥꯔꯦ꯫ ꯑꯗꯨ ꯏꯒꯣ ꯂꯩꯕꯁꯤꯅꯅꯤ, ꯑꯗꯨ ꯑꯄꯪꯕ ꯃꯤꯁꯤꯡꯁꯤꯅꯅꯤ ꯑꯩꯈꯣꯏ ꯁꯤꯒꯨꯝꯕ ꯂꯩꯕꯥꯛꯁꯤꯗ ꯀꯩꯅꯣ ꯇꯧꯔꯤꯁꯤꯅꯤ꯫ ꯑꯗꯨꯅ ꯁꯤꯒꯨꯝꯕ ꯍꯥꯏꯕꯁꯦ ꯑꯩꯒꯤꯗꯤ ꯌꯥꯝꯅ ꯐꯖꯅ ꯍꯥꯏꯅꯤꯡꯉꯤ꯫ ꯑꯩ ꯁꯤꯟꯅꯕ ꯃꯤ ꯑꯃ ꯆꯣꯡꯊꯣꯔꯛꯑꯗꯤ ꯑꯩ ꯑꯗꯨꯝ ꯔꯤꯖꯥꯏꯟ ꯇꯧꯒꯦ ꯍꯥꯏꯕ ꯌꯥꯏ, ꯏꯆꯝ ꯆꯝꯅ꯫ ꯑꯁꯤ ꯃꯍꯨꯠꯇ ꯆꯞ ꯃꯥꯟꯅꯕꯁꯤꯗ꯫ ꯑꯗꯣ ꯃꯥꯅ ꯍꯥꯏ ꯆꯦꯂꯦꯟꯖ ꯑꯃꯁꯨ ꯇꯧꯔꯤ ꯃꯥꯅ꯫ ꯑꯗꯨꯅ ꯃꯥꯅ ꯂꯧꯔꯤꯕ ꯔꯣꯜꯁꯤ ꯀꯩꯅꯣ ꯍꯥꯏꯕ ꯃꯇꯝꯗ, ꯑꯩꯗꯤ ꯆꯍꯤ 2ꯁꯤꯗ ꯂꯩꯔꯤꯕ ꯑꯣꯔꯥꯖꯨ ꯑꯣꯏꯔꯤꯕ ꯃꯌꯥꯝꯁꯦ, ꯑꯩꯈꯣꯏꯒꯤ ꯃꯥꯅ ꯇꯧꯔꯤꯕ ꯑꯩꯈꯣꯏꯒꯤ ꯁꯤꯅꯅꯦ ꯍꯥꯏꯅ ꯈꯜꯂꯦ꯫ ꯑꯗꯣ ꯑꯇꯣꯞꯄ ꯑꯃ ꯁꯤꯜꯂꯛꯄ ꯃꯇꯝꯗ ꯁꯤꯒꯤ ꯆꯍꯤ 2 ꯑꯣꯔꯥꯖꯨꯁꯦ ꯁꯤꯒꯨꯝꯕꯗꯤ ꯂꯥꯛꯇꯧ ꯃꯥꯟꯗꯦ꯫ ꯑꯗꯨꯒ ꯆꯍꯤ 2ꯒꯤ ꯃꯌꯥꯗ ꯆꯠꯊꯔꯛꯏꯕꯁꯦ ꯂꯣꯏꯁꯤꯟꯈꯤꯗꯧ ꯃꯥꯜꯂꯦꯕ ꯑꯇꯣꯞꯄ ꯑꯃ ꯂꯥꯛꯑꯀꯥꯟꯗ꯫ ꯑꯩꯅ ꯃꯥꯗꯤ ꯈ꯭ꯋꯥꯏꯗꯒꯤ ꯍꯩꯇꯕ ꯍꯥꯏꯇꯥꯔꯦ, ꯉꯥꯡꯅꯤꯡꯕꯗ ꯉꯥꯡꯕ, ꯇꯧꯅꯤꯡꯕꯗ ꯇꯧꯕ, ꯑꯩꯈꯣꯏꯒꯤ ꯑꯗꯨꯒꯨꯝꯕ ꯃꯤ ꯑꯃꯅꯤ꯫ ꯃꯥꯁꯦ ꯑꯩꯈꯣꯏꯒꯤ ꯏꯇꯤꯍꯥꯁꯇ ꯑꯩꯈꯣꯏ ꯈꯪꯉꯦ, ꯑꯩꯈꯣꯏ ꯏꯇꯤꯍꯥꯁꯀꯤ ꯁꯥꯇ꯭ꯔ ꯑꯃ ꯑꯣꯏꯅ ꯁꯨꯝ ꯄꯥꯕ ꯅꯩꯅꯕ ꯑꯃ ꯑꯣꯏꯅ ꯀꯩꯅꯣ ꯍꯥꯏꯕ ꯃꯇꯝꯗ ꯃꯍꯃꯗ ꯕꯤꯟ ꯇꯨꯒꯂꯛꯅ ꯇꯧꯔꯝꯕꯗꯣ, ꯒ꯭ꯌꯥꯟ ꯃꯦꯟ ꯇꯥꯗ ꯄꯪꯇꯧꯗ ꯇꯧꯕꯗꯣ, ꯑꯗꯒꯤ ꯃꯤꯒꯤ ꯗꯤꯁꯤꯖꯟ ꯂꯧꯗꯕ ꯑꯃ ꯇꯧꯗꯗꯅ ꯃꯍꯥꯛꯁꯤ ꯗꯦꯃꯣꯀ꯭ꯔꯦꯇꯤꯀꯦꯜꯂꯤ ꯃꯣꯏꯒꯤ ꯄꯥꯔꯇꯤ ꯃꯅꯨꯡꯗꯁꯨ ꯐꯪꯁꯟ ꯇꯧꯗ꯭ꯔꯕ, ꯑꯗꯨꯒ ꯃꯁꯥꯁꯤꯁꯨ ꯑꯩꯈꯣꯏꯒꯤ ꯀꯝꯃꯨꯅꯦꯜ ꯑꯣꯏꯕꯗꯤ ꯍꯥꯏꯔꯣꯏ, ꯌꯥꯝꯅ ꯑꯩꯈꯣꯏꯒꯤ ꯀꯔꯤ ꯍꯥꯏꯇꯥꯔꯦ, ꯁꯦꯀꯨꯂꯔꯒꯤ ꯀꯩꯅꯣꯁꯦ ꯃꯁꯤ ꯋꯥꯡꯅ ꯊꯥꯡꯒꯠꯄ ꯉꯝꯗꯕ ꯑꯗꯨꯒꯨꯝꯕ ꯃꯤ ꯑꯃꯅꯤ ꯍꯥꯏꯖꯩ꯫ ꯑꯗꯨꯅ ꯁꯤꯒꯨꯝꯕ ꯑꯃ ꯃꯅꯤꯄꯨꯔ CM ꯍꯥꯏꯔꯛꯄꯁꯦ, ꯑꯩ ꯃꯁꯤꯗꯤ ꯌꯥꯝꯅ ꯑꯍꯥꯟꯕ ꯔꯥꯎꯟꯁꯤꯗ ꯌꯥꯝꯅ ꯀꯟꯅ ꯌꯥꯅꯤꯡꯗꯦ ꯍꯥꯏꯕꯗꯨꯃ ꯑꯩ ꯊꯝꯖꯒꯦ꯫ ꯑꯣꯀꯦ, ꯑꯗꯨꯒ ꯑꯩ ꯑꯣꯖꯥ ꯁꯥꯟꯇꯗ ꯑꯃꯨꯛ ꯂꯥꯛꯆꯅꯤꯡꯕꯁꯦ, ꯑꯣꯖꯥ, ꯑꯩꯈꯣꯏꯒꯤ ꯉꯔꯥꯡ, ꯑꯩꯈꯣꯏꯒꯤ ꯅꯍꯥꯟ ꯉꯔꯥꯡ ꯀꯩꯅꯣꯒꯤ ꯕꯤꯖꯌ ꯗꯤꯋꯁꯀꯤ ꯄꯥꯂꯟ ꯊꯧꯔꯝꯁꯤꯗ ꯑꯩꯈꯣꯏꯒꯤ ꯆꯤꯐ ꯃꯤꯅꯤꯁꯇꯔꯅ ꯊꯝꯕ ꯋꯥꯔꯣꯜꯁꯤꯗ ꯑꯩꯈꯣꯏ ꯃꯌꯥꯝ ꯑꯃ ꯌꯥꯎꯔꯤ꯫ ꯑꯩꯈꯣꯏ ꯅꯔꯦꯟꯗ꯭ꯔ ꯃꯣꯗꯤ ꯑꯗꯒꯤꯗꯤ ꯑꯃꯤꯠ ꯁꯥꯍꯒꯁꯦ ꯑꯩꯈꯣꯏ ꯂꯩꯔꯝꯗ ꯇꯥꯔꯒꯗꯤ ꯃꯅꯤꯄꯨꯔꯁꯦ ꯄꯨꯔꯥ ꯀꯥꯡꯈꯣꯡ ꯆꯥꯏꯔꯝꯒꯅꯤ ꯍꯥꯏꯕ ꯋꯥꯔꯣꯜꯒꯁꯨ ꯄꯜꯂꯤ꯫ ꯑꯗꯨꯗ ꯅꯠꯇꯅ ꯑꯩꯈꯣꯏꯒꯤ ꯍꯧꯖꯤꯛꯀꯤ ꯑꯦꯖꯦꯟꯁꯤ ꯈꯔꯅ ꯃꯣꯏꯒꯤ ꯑꯩꯈꯣꯏꯒꯤ ꯑꯄꯥꯝꯕꯗ ꯆꯠꯇꯦꯅ ꯂꯩꯉꯥꯛꯁꯤ ꯏꯟꯊꯨꯅꯕ ꯍꯣꯠꯅꯩ ꯍꯥꯏꯕ ꯋꯥꯐꯝꯁꯨ ꯄꯜꯂꯤ꯫ ꯂꯣꯏꯅꯅ ꯑꯗꯨꯒ ꯑꯩꯈꯣꯏꯒꯤ ꯍꯧꯖꯤꯛ ꯍꯧꯖꯤꯛ ꯂꯩꯔꯤꯕ ꯁꯥꯏꯕꯔ, ꯃꯔꯨꯑꯣꯏꯅ ꯀ꯭ꯔꯥꯏꯝ ꯌꯨꯅꯤꯠ ꯑꯗꯨꯒ ꯏꯟꯇꯦꯂꯤꯖꯦꯟꯁ ꯌꯨꯅꯤꯠꯁꯦ ꯃꯊꯧ ꯇꯧꯗꯕ ꯄꯥꯡꯈꯛ ꯑꯣꯏꯔꯦ꯫ ꯊꯥ 15 ꯁꯨꯔꯦ ꯃꯉꯣꯟꯗ ꯑꯩꯈꯣꯏꯒꯤ ꯏꯟꯇꯦꯜꯒꯤ ꯏꯟꯄꯨꯠꯁꯦ ꯑꯃꯐꯥꯎ ꯄꯤꯔꯛꯇꯕ, ꯃꯥꯅ ꯈꯪꯗꯕ ꯍꯥꯏꯕꯒꯤ ꯋꯥꯐꯝꯁꯤꯡꯕꯨꯁꯨ ꯃꯌꯥꯝ ꯑꯃ ꯄꯜꯂꯦ ꯍꯥꯏꯕ ꯇꯥꯔꯦ꯫ ꯁ꯭ꯋꯥꯏꯒꯤ ꯃꯇꯥꯡꯒꯤꯗ ꯃꯉꯣꯟꯗ ꯀꯩꯝꯇ ꯀꯩꯅꯣꯁꯦ ꯏꯟꯐꯣꯔꯝ ꯑꯝꯇ ꯂꯩꯇꯕꯒꯤꯁꯦ, ꯃꯥ ꯀꯩꯝꯇ ꯈꯪꯗꯕꯒꯤ ꯌꯥꯝꯅ ꯂꯥꯏꯕꯛ ꯊꯤꯕ, ꯃꯥꯅ ꯀꯦꯁ ꯑꯃꯈꯛ ꯑꯩꯈꯣꯏ ꯍꯥꯏꯕ ꯃꯇꯝꯗꯁꯨ ꯌꯥꯝꯅ ꯀꯩꯅꯣ ꯇꯧꯕꯒꯤ, ꯊꯤꯗꯕꯒꯤ, ꯈꯪꯗꯕꯒꯤ ꯄꯣꯠ ꯑꯃꯈꯛꯁꯨ ꯂꯩꯔꯤ꯫ ꯃꯁꯤꯗ ꯁꯦꯔꯤꯌꯁ ꯑꯣꯏꯅ ꯊꯕꯛ ꯇꯧꯍꯟꯅꯤꯡꯕ ꯑꯄꯥꯝꯕꯅꯆꯤꯡꯕ ꯑꯩꯈꯣꯏꯒꯤ ꯃꯌꯥꯝ ꯑꯃꯁꯨ ꯄꯜꯂꯦ ꯍꯥꯏꯕ ꯇꯥꯔꯦ꯫ ꯁꯤꯒꯤ ꯃꯇꯥꯡꯗꯁꯨ ꯑꯩ ꯃꯊꯪ ꯃꯊꯪ ꯂꯥꯛꯆꯒꯦ꯫ ꯑꯣꯖꯥ, ꯑꯩ ꯀꯩꯅꯣꯒꯤꯁꯦ, ꯑꯅꯤꯁꯨꯕ ꯔꯥꯎꯟꯒꯤꯁꯦ ꯇꯁꯦꯡꯅ ꯍꯥꯏꯔꯀꯥꯟꯗ ꯑꯩꯈꯣꯏꯒꯤ ꯍꯧꯖꯤꯛ ꯁꯤꯟꯗꯣꯛꯄꯒꯤ ꯃꯇꯥꯡꯁꯤꯗ ꯍꯥꯏꯕ ꯇꯥꯔꯦ, ꯃꯌꯥꯝꯅ ꯑꯩꯈꯣꯏꯅ ꯑꯃꯨꯛ ꯇꯣꯏꯅ ꯍꯥꯏꯕꯁꯤ, ꯀꯨꯀꯤꯒꯤ MLA 10ꯁꯤꯅ ꯄꯥꯝꯃꯤꯕ ꯗꯤꯃꯥꯟꯁꯤ ꯑꯩꯈꯣꯏꯒꯤ ꯆꯤꯐ ꯃꯤꯅꯤꯁꯇꯔꯁꯦ ꯁꯤꯟꯗꯣꯛꯑꯒ ꯋꯥꯔꯤ ꯁꯥꯟꯅꯁꯤ ꯍꯥꯏꯕꯅꯤ꯫ ꯑꯗꯨꯅ ꯃꯁꯤ ꯄꯤꯊꯣꯛꯈꯤꯕ ꯇꯥꯔꯒꯗꯤ ꯃꯣꯏꯒꯤ ꯑꯄꯥꯝꯕꯁꯤꯗ, ꯃꯣꯏꯒꯤ ꯑꯄꯥꯝꯕꯁꯦ ꯁꯤꯗꯩꯗ ꯌꯥꯝꯅ, ꯃꯣꯏꯒꯤꯗꯤ ꯌꯥꯝ ꯄꯥꯝꯖꯕꯤ ꯍꯥꯏꯕꯗꯣ ꯊꯣꯛꯄ ꯑꯣꯏꯈ꯭ꯔꯅꯤ ꯍꯥꯏꯕꯒꯤ ꯄꯣꯠꯁꯤꯃꯁꯨ ꯌꯥꯝ ꯇꯣꯏꯅ ꯑꯩꯈꯣꯏꯒꯤ ꯁꯤꯒꯤ ꯄꯣꯠꯁꯦ ꯄꯟꯅꯔꯛꯏ ꯍꯥꯏꯕ ꯇꯥꯔꯦ꯫ ꯑꯗꯨꯒ ꯑꯃꯔꯣꯝꯗ ꯑꯃꯨꯛ ꯑꯩꯈꯣꯏ ꯇꯁꯦꯡꯅ ꯑꯩꯈꯣꯏꯒꯤ ꯀꯨꯀꯤꯒꯤ ꯁꯥꯏꯠꯇꯒꯤꯗꯤ ꯍꯥꯏꯕ ꯇꯥꯔꯦ, ꯆꯤꯐ ꯃꯤꯅꯤꯁꯇꯔ ꯂꯧꯊꯣꯛꯑꯒꯁꯨ ꯂꯧꯊꯣꯛꯇ꯭ꯔꯒꯁꯨ ꯃꯣꯏꯅ ꯇꯥꯜꯂꯤꯕ ꯗꯤꯃꯥꯟ ꯁꯦꯄꯔꯦꯠ ꯑꯦꯗꯃꯤꯅꯤꯁꯇ꯭ꯔꯦꯁꯟ, ꯌꯨꯅꯤꯌꯟ ꯑꯩꯈꯣꯏꯒꯤ ꯇꯦꯔꯤꯇꯣꯔꯤ ꯋꯤꯠ ꯂꯦꯖꯤꯁꯂꯦꯇꯤꯚ ꯑꯦꯁꯦꯝꯕ꯭ꯂꯤꯁꯤꯗꯤ ꯃꯈꯣꯏ ꯂꯦꯡꯉꯔꯣꯏ ꯍꯥꯏꯕ ꯋꯥꯐꯝꯁꯤꯁꯨ ꯊꯝꯈꯤꯕꯁꯨ ꯂꯩꯔꯕꯅꯤ ꯍꯥꯏꯕ ꯇꯥꯔꯦ꯫ ꯃꯇꯥꯡꯁꯦ ꯑꯣꯖꯥ, ꯑꯩꯈꯣꯏ ꯄꯣꯂꯤꯇꯤꯀꯦꯜ ꯁꯣꯂꯨꯁꯟꯁꯤ ꯄꯨꯔꯛꯄꯗꯤ ꯇꯉꯥꯏꯃꯛ ꯐꯗ꯭ꯔꯝꯗꯅ ꯃꯁꯤ ꯄꯨꯔꯛꯅꯕꯗ ꯑꯩꯈꯣꯏꯒꯤ ꯂꯤꯗꯔꯁꯤꯞ ꯍꯣꯡꯕꯁꯤ ꯇꯁꯦꯡꯅ ꯃꯊꯧ ꯇꯥꯏꯌꯦꯅ ꯈꯟꯕ꯭ꯔꯥ? ꯀꯃꯥꯏꯅ ꯊꯝꯕꯤꯅꯤꯡꯉꯤ ꯑꯣꯖꯥ? ꯁꯨꯔꯕꯂꯥ, ꯃꯁꯤꯅꯤ ꯑꯍꯥꯟꯕꯗ ꯉꯁꯥꯏꯒꯤ ꯑꯩꯅ ꯍꯥꯏꯗꯧꯔꯤꯕ ꯑꯩꯈꯣꯏꯒꯤ ꯑꯃꯤꯠ ꯁꯥꯍꯅ ꯉꯝꯗꯕ, ꯑꯗꯨꯒ ꯃꯣꯗꯤꯅ ꯉꯝꯗꯕ ꯍꯥꯏꯁꯦ, ꯃꯣꯏꯁꯤꯁꯨ ꯃꯊꯧꯗꯣ ꯃꯁꯛ ꯈꯪꯗꯕ ꯍꯥꯏꯇꯥꯔꯦ꯫ ꯃꯅꯤꯄꯨꯔꯗ ꯌꯥꯝꯅ ꯁꯥꯊꯤꯔꯤꯕ ꯊꯧꯗꯣꯛ ꯑꯃꯗꯤ ꯀꯩꯅꯣꯗ, ꯅꯥꯒꯥꯒ ꯃꯩꯇꯩꯒ ꯍꯥꯏꯐꯦꯠ ꯌꯥꯝꯅ ꯀꯩꯅꯣ ꯎꯪꯈꯠꯅꯈꯤꯕ ꯃꯇꯝ ꯑꯃ, 2001ꯒꯤ ꯑꯩꯈꯣꯏꯒꯤ ꯑꯇꯜ ꯕꯤꯍꯥꯔꯤ ꯕꯥꯖꯄꯥꯏꯅ ꯄ꯭ꯔꯥꯏꯝ ꯃꯤꯅꯤꯁꯇꯔ ꯑꯣꯏꯔꯤꯉꯩ, ꯑꯗꯨꯒ L.K. ꯑꯗꯕꯥꯅꯤꯅ ꯍꯣꯝ ꯃꯤꯅꯤꯁꯇꯔ ꯑꯣꯏꯔꯤꯉꯩꯗ ꯑꯩꯈꯣꯏꯒꯤ ꯋꯤꯗꯥꯎꯠ ꯑꯦꯅꯤ ꯇꯦꯔꯤꯇꯣꯔꯤꯌꯦꯜ ꯂꯤꯃꯤꯠ ꯍꯥꯏꯅ ꯑꯃ ꯇꯧꯕꯗꯒꯤ ꯑꯗꯨꯒꯤ ꯋꯥꯊꯣꯛꯇ ꯃꯤ 18 ꯁꯤꯈꯤꯕꯅꯦꯕ꯫ ꯑꯗꯨꯗ ꯌꯥꯝ ꯐꯖꯅ ꯇꯦꯀꯜ ꯇꯧꯈꯤꯑꯕ ꯑꯇꯜ ꯕꯤꯍꯥꯔꯤ ꯕꯥꯖꯄꯥꯏꯅ꯫ ꯑꯗꯨ ꯃꯥꯅ ꯇꯧꯔꯤꯗꯨ ꯊꯥ ꯑꯃ, ꯁꯦ ꯖꯨꯟꯗꯅꯤ, ꯖꯨꯂꯥꯏ, ꯑꯥꯒꯁꯇ ꯂꯣꯏꯁꯜꯂꯦꯕ, ꯊꯥ 2 ꯐꯥꯗ꯭ꯔꯤꯉꯩꯗ꯫ ꯑꯗꯨꯅ ꯌꯥꯝꯅ ꯊꯨꯅ ꯂꯣꯏꯁꯤꯟꯈꯤ꯫ ꯑꯃ ꯃꯤꯁꯤ ꯃꯤꯅꯥꯁꯨ ꯀꯩꯅꯣ ꯇꯧꯈꯤꯗꯦ, ꯑꯗꯨ ꯑꯦꯁꯀꯦꯂꯦꯠꯁꯨ ꯇꯧꯈꯤꯗꯦ ꯑꯗꯨꯒꯤꯗꯣ꯫ ꯑꯗꯨꯅ ꯑꯩꯁꯨ ꯈꯟꯕꯗ ꯃꯣꯗꯤ ꯑꯃꯁꯨꯡ ꯁꯥꯍꯒꯤ ꯀꯝꯕꯥꯏꯟꯁꯦ, ꯃꯁꯤꯁꯨ ꯆꯞ ꯃꯥꯟꯅꯅ ꯑꯩꯈꯣꯏꯒꯤ ꯃꯊꯣꯡ ꯍꯨꯛꯇꯕ ꯍꯥꯏꯕ ꯇꯥꯔꯦ, ꯃꯣꯏꯅ ꯇꯧꯔꯤꯁꯦ꯫ ꯍꯥꯏꯗꯤ ꯃꯥꯒꯤ ꯁ꯭ꯇꯦꯠꯃꯦꯟꯁꯤꯞꯇꯣ ꯑꯩꯈꯣꯏꯒꯤ ꯑꯇꯜ ꯕꯤꯍꯥꯔꯤ ꯕꯥꯖꯄꯥꯏꯅ ꯃꯥꯅ ꯍꯣꯝ ꯃꯤꯅꯤꯁꯇꯔ ꯑꯃ ꯍꯥꯏ, ꯃꯥꯅ ꯂꯣꯏꯁꯤꯟꯈꯤꯑꯕ꯫ ꯑꯗꯨꯅ ꯃꯗꯨꯒꯤ ꯄꯣꯠꯇꯨ, ꯑꯗꯨꯒ ꯍꯧꯖꯤꯛ ꯂꯩꯔꯤꯕ ꯚꯥꯔꯠ ꯁꯔꯀꯥꯔꯒꯤ ꯍꯥꯏꯇꯥꯔꯦ, ꯃꯇꯝꯗꯨꯗ ꯗꯕꯜ ꯏꯟꯖꯤꯟ ꯁꯔꯀꯥꯔ ꯃꯇꯝꯗꯨꯗ ꯑꯣꯏꯔꯝꯃꯤ꯫ ꯑꯗꯨꯑꯣꯏꯁꯨ ꯃꯇꯦꯛ ꯈꯔ ꯈꯛꯇꯅꯤ꯫ ꯑꯗꯨꯑꯣꯏꯁꯨ ꯃꯇꯝꯗꯨꯗ ꯂꯩꯈꯤꯕ ꯑꯩꯈꯣꯏꯒꯤ ꯑꯦꯜ.ꯀꯦ. ꯑꯗꯚꯥꯅꯤ ꯑꯃꯁꯨꯡ ꯑꯇꯜ ꯕꯤꯍꯥꯔꯤ ꯕꯥꯖꯄꯥꯏꯒꯤ ꯂꯨꯆꯤꯡ ꯃꯈꯥꯗ ꯂꯩꯈꯤꯕ ꯁꯔꯀꯥꯔ ꯑꯗꯣ, ꯃꯗꯨꯗꯤ ꯃꯤꯌꯥꯝꯒꯤ ꯈꯣꯜꯂꯥꯎ ꯇꯥꯏ, ꯃꯤꯌꯥꯝꯅ ꯄꯥꯝꯕꯅ ꯇꯧꯏ꯫ ꯑꯗꯨ ꯁꯤꯒꯤ ꯑꯩꯈꯣꯏꯒꯤ ꯁꯔꯀꯥꯔꯁꯤꯗꯤ, ꯅꯪꯒꯤ ꯃꯣꯗꯤꯅ ꯂꯨꯆꯤꯡꯉꯤꯕ ꯁꯔꯀꯥꯔ, ꯑꯗꯨꯒ ꯃꯗꯨꯗ ꯑꯩꯈꯣꯏꯒꯤ ꯑꯃꯤꯠ ꯁꯥꯍꯅ ꯑꯩꯈꯣꯏ ꯁꯧꯒꯠꯂꯤꯕ ꯁꯔꯀꯥꯔ, ꯂꯣꯏꯅꯅ ꯃꯅꯤꯄꯨꯔꯗ ꯁ꯭ꯔꯤ ꯕꯤꯔꯦꯟꯅ ꯑꯩꯈꯣꯏꯒꯤ ꯄꯥꯜꯂꯤꯕ ꯁꯔꯀꯥꯔꯁꯦ, ꯃꯁꯤꯒꯤ ꯂꯩꯉꯥꯛꯁꯤꯡ ꯑꯁꯤꯗꯤ ꯌꯥꯝ ꯃꯉꯛ ꯀꯟꯕ ꯍꯥꯏꯇꯥꯔꯦꯅꯦ꯫ ꯑꯩꯈꯣꯏꯒꯤ ꯅꯦꯒꯣꯁꯤꯌꯦꯁꯟꯁꯦ ꯇꯧꯅꯕ ꯔꯨꯝ ꯑꯃꯠꯇ ꯊꯝꯗꯕ꯫ ꯀꯃꯥꯏꯅ ꯇꯧꯔ ꯅꯦꯒꯣꯁꯤꯌꯦꯁꯟ ꯇꯧꯒꯗꯒꯦ ꯍꯥꯏꯗꯨꯅꯦꯕ꯫ ꯂꯩꯕꯥꯛꯁꯤ ꯐꯒꯅꯤ ꯍꯥꯏꯔꯗꯤ ꯑꯩ ꯔꯤꯖꯥꯏꯟ ꯇꯧꯒꯦ ꯍꯥꯏꯒꯗꯧꯅꯤ꯫ ꯃꯥꯅ, "I am ready to resign if you can take my role" ꯍꯥꯏꯕꯁꯤꯃꯛꯇ ꯂꯩꯕꯥꯛꯁꯤꯕꯨ ꯐꯒꯅꯤ ꯍꯥꯏꯔꯒꯗꯤ ꯑꯩ ꯔꯤꯖꯥꯏꯟ ꯇꯧꯒꯦ ꯍꯥꯏꯒꯗꯧꯅꯦꯕ꯫ ꯑꯃꯔꯣꯝꯗ ꯍꯥꯏꯔꯒ ꯑꯗꯨꯃꯥꯏꯅ꯫ ꯑꯗꯨꯅ ꯃꯗꯨꯒꯤ ꯊꯕꯛꯇꯨꯅꯤ ꯃꯇꯝꯗ ꯑꯩꯈꯣꯏꯒꯤ ꯑꯦꯜ.ꯀꯦ. ꯑꯗꯚꯥꯅꯤ ꯑꯃꯁꯨꯡ ꯑꯩꯈꯣꯏꯒꯤ ꯀꯩꯅꯣꯅ, ꯕꯥꯖꯄꯥꯏꯅ ꯂꯧꯈꯤꯕ ꯊꯧꯗꯥꯡ ꯑꯗꯨ ꯃꯈꯣꯏꯗꯣ ꯚꯥꯔꯠꯀꯤ ꯑꯩꯈꯣꯏꯒꯤ ꯑꯣꯄꯣꯖꯤꯁꯟ ꯈꯨꯗꯤꯡꯃꯛꯅ ꯊꯥꯒꯠꯈꯤꯕ ꯃꯣꯏꯒꯤ ꯊꯕꯛ ꯈꯨꯇꯧ ꯑꯃ ꯑꯃꯗ꯫ ꯑꯗꯣ ꯍꯧꯖꯤꯛꯀꯤꯁꯤꯗꯤ ꯌꯦꯡꯉꯨ, ꯃꯅꯤꯄꯨꯔꯒꯤ ꯏꯁꯨꯁꯤꯗ ꯑꯩꯈꯣꯏꯒꯤ ꯅꯣ ꯀꯟꯐꯤꯗꯦꯟꯁ ꯊꯥꯡꯒꯠꯂꯤꯅꯤ꯫ ꯃꯅꯤꯄꯨꯔꯒꯤ ꯏꯁꯨꯁꯤꯗ ꯚꯥꯔꯠꯀꯤ ꯏꯂꯦꯛꯁꯟ 18 ꯂꯣꯛ ꯁꯚꯥꯒꯤ ꯏꯂꯦꯛꯁꯟꯗꯨ ꯏꯁꯨ ꯑꯣꯏꯈ꯭ꯔꯤꯅꯤ꯫ ꯃꯅꯤꯄꯨꯔꯒꯤ ꯏꯁꯨꯁꯤꯗ ꯍꯧꯖꯤꯛꯁꯨ ꯂꯥꯡꯉꯤꯕꯅꯦꯕ, ꯄꯥꯔꯂꯥꯃꯦꯟꯁꯦ ꯅꯨꯡꯇꯤꯒꯤ ꯂꯥꯡꯉꯤꯕꯅꯦ꯫ ꯑꯗꯨꯅ ꯁꯤꯒꯨꯝꯕ ꯀꯩꯅꯣꯁꯤꯗ ꯑꯩꯈꯣꯏꯒꯤ ꯕꯤꯔꯦꯟ ꯈꯛꯇꯗ ꯅꯠꯇꯦ, ꯍꯧꯖꯤꯛ ꯀꯩꯅꯣ ꯇꯧꯗ꯭ꯔꯤ, ꯃꯊꯣꯡ ꯍꯨꯛꯇꯕ ꯑꯩꯈꯣꯏꯒꯤ ꯀꯩꯅꯣ ꯂꯩꯉꯥꯛ ꯑꯁꯤ, ꯑꯩꯈꯣꯏꯒꯤ ꯗꯤꯜꯂꯤꯒꯤ ꯑꯩꯈꯣꯏ ꯃꯣꯗꯤꯅ ꯂꯨꯆꯤꯡꯕ ꯂꯩꯉꯥꯛ ꯑꯁꯤꯁꯨ ꯌꯥꯝ ꯃꯊꯣꯡ ꯍꯨꯛꯇꯕ ꯍꯥꯏꯇꯥꯔꯦ꯫ ꯑꯗꯨꯅ ꯑꯃꯔꯣꯝꯗ ꯑꯃꯨꯛ ꯕꯤꯔꯦꯟꯒ ꯑꯩꯈꯣꯏꯒꯤ ꯃꯃꯥꯡꯗ ꯅꯣ ꯀꯟꯐꯤꯗꯦꯟꯁ ꯃꯣꯁꯟ ꯊꯥꯡꯒꯠꯄ ꯃꯇꯝꯗ ꯏꯟꯗꯤꯌꯥ ꯕ꯭ꯂꯣꯛꯅ ꯃꯇꯝꯗ ꯑꯩꯈꯣꯏꯒꯤ ꯑꯃꯤꯠ ꯁꯥꯍꯅ ꯍꯥꯏꯈꯤꯕꯁꯦ, ꯑꯩꯈꯣꯏ ꯁꯤ.ꯑꯦꯝ.ꯁꯦ, ꯃꯅꯤꯄꯨꯔꯒꯤ ꯁꯤ.ꯑꯦꯝ. ꯕꯤꯔꯦꯟꯁꯦ ꯌꯥꯝꯅ ꯀꯣꯑꯣꯄꯔꯦꯇꯤꯞ ꯑꯣꯏ ꯍꯥꯏꯔꯝꯃꯦꯕ꯫ ꯉꯁꯤꯗꯤ ꯉꯔꯥꯡ ꯅꯍꯥꯟ ꯍꯥꯏꯔꯛꯄ ꯃꯇꯝꯗ ꯑꯃꯨꯛꯁꯨ ꯀꯃꯥꯏꯅ ꯇꯧꯒꯦ, ꯌꯥꯝ ꯚ꯭ꯌꯨꯁꯦ ꯌꯥꯝ ꯑꯣꯟꯅꯔꯦꯕ꯫ ꯕꯤꯔꯦꯟ ꯍꯥꯏꯔꯤ ꯑꯩꯈꯣꯏꯒꯤ, ꯃꯥꯒꯤ ꯃꯔꯣꯟꯗꯅꯤꯀꯣ, ꯃꯅꯤꯄꯨꯔꯗ ꯊꯣꯛꯏꯁꯦ ꯀꯨꯀꯤꯒ ꯑꯩꯈꯣꯏꯒꯤ ꯃꯅꯤꯄꯨꯔ ꯁꯔꯀꯥꯔꯒ ꯑꯗꯨꯒꯤ ꯃꯔꯛꯇ ꯊꯣꯛꯄꯅꯤ ꯍꯥꯏꯌꯦꯕ꯫ ꯑꯗꯨꯒ ꯕꯤꯔꯦꯟ, ꯀꯩꯅꯣꯅ ꯍꯥꯏꯔꯤꯕ, ꯑꯃꯤꯠ ꯁꯥꯍꯅ ꯍꯥꯏꯔꯤꯕ, ꯃꯁꯤꯗꯤ ꯔꯤꯂꯤꯖꯟꯒꯤ ꯅꯠꯇꯦ, ꯑꯃꯒꯤ ꯅꯠꯇꯦ, ꯀꯩꯁꯨ ꯅꯠꯇꯦ, ꯑꯩꯈꯣꯏꯒꯤ ꯃꯩꯇꯩꯒ ꯑꯩꯈꯣꯏ ꯀꯨꯀꯤꯒꯒꯤ ꯃꯔꯛꯇ ꯊꯣꯛꯄ ꯀꯩꯅꯣꯅꯤ ꯍꯥꯏꯔꯤꯕ, ꯀꯟꯐ꯭ꯂꯤꯛꯅꯤ ꯍꯥꯏꯔꯤꯕ, ꯏꯊꯅꯤꯛ ꯀꯟꯐ꯭ꯂꯤꯛꯅꯤ ꯍꯥꯏꯔꯤꯕ꯫ ꯑꯗꯨꯅ ꯁꯤꯒꯤꯁꯦ ꯕꯤꯔꯦꯟꯒ ꯃꯥꯒꯁꯨ ꯌꯥꯅꯗꯕ, ꯍꯥꯏꯗꯤ ꯏꯁꯨꯁꯤꯗ꯫ ꯑꯗꯨꯅ ꯃꯣꯏꯅ ꯌꯥꯅꯔꯤꯁꯦ ꯀꯔꯤꯗ ꯌꯥꯅꯔꯤꯅꯣ ꯁꯦ ꯑꯩꯁꯨ ꯉꯛꯏꯅꯦꯕ꯫ ꯀꯔꯤꯗ ꯌꯥꯅꯔꯤꯗ ꯁꯨꯝ ꯋꯥꯔꯥꯖ ꯑꯣꯏꯍꯟꯗꯣꯏꯔꯥ ꯑꯩꯈꯣꯏꯒꯤ ꯂꯩꯕꯥꯛꯁꯤ? ꯁꯥꯁꯟ ꯂꯩꯇꯕ, ꯌꯥꯝꯅ ꯑꯩꯈꯣꯏꯒꯤ ꯑꯅꯥꯔꯀꯤ ꯂꯩꯕ ꯂꯩꯕꯥꯛ ꯑꯃ ꯑꯣꯏꯍꯜꯂꯦꯕ꯫ ꯗꯦꯃꯣꯀ꯭ꯔꯦꯇꯤꯀꯦꯂꯤ ꯏꯂꯦꯛꯁꯟ ꯇꯧꯒꯗꯕ ꯇꯧꯗ꯭ꯔꯦ, ꯖꯤꯂꯥ ꯄꯔꯤꯁꯠꯀꯤ, ꯑꯗꯒꯤ ꯅꯪꯒꯤ ADCꯒꯤ, ꯑꯗꯩ ꯃ꯭ꯌꯨꯅꯤꯁꯤꯄꯥꯂꯤꯇꯤꯒꯤ ꯇꯧꯗ꯭ꯔꯦ꯫ ꯑꯗꯨꯅ ꯑꯩꯅ ꯁꯨꯝ ꯌꯦꯡꯀꯥꯟꯗ ꯁꯤꯒꯨꯝꯕ ꯑꯩꯈꯣꯏꯒꯤ ꯁꯔꯀꯥꯔꯁꯦ ꯑꯩꯈꯣꯏꯒꯤ ꯊꯛꯁꯨ ꯈꯥꯁꯨ ꯑꯅꯤꯃꯛꯁꯦ ꯑꯩꯈꯣꯏ ꯃꯥꯟꯅꯗꯕ꯫ ꯑꯩ ꯑꯃꯤꯠ ꯁꯥꯍꯅ ꯍꯥꯏꯔꯤꯕꯗꯣ ꯕꯤꯔꯦꯟꯅ ꯍꯥꯏꯌꯣ, ꯋꯥꯟ ꯚꯣꯏꯁꯇ ꯆꯠꯍꯟꯁꯦꯕ꯫ ꯍꯥꯏꯗꯤ ꯄꯥꯔꯇꯤꯁꯦ ꯑꯃꯠꯇꯅꯤꯅꯀꯣ꯫ ꯑꯗꯣ ꯑꯩꯈꯣꯏ ꯀꯪꯒ꯭ꯔꯦꯁꯀꯤ ꯃꯇꯝꯗꯗꯤ ꯃꯣꯏꯗꯤ ꯃꯗꯨ ꯍꯥꯏꯕ ꯉꯝꯃꯦꯕ꯫ ꯍꯥꯏꯗꯤ ꯏꯕꯣꯕꯤꯅ ꯑꯩꯈꯣꯏꯒꯤ ꯀꯪꯒ꯭ꯔꯦꯁꯀꯤ ꯍꯥꯏ ꯀꯃꯥꯏꯅ ꯇꯧꯔꯤꯕꯅꯣ ꯍꯥꯏꯕ, ꯃꯥꯅ ꯉꯝꯅ ꯊꯕꯛꯇꯨ ꯇꯧꯔ ꯆꯠꯈꯤꯕ꯫ ꯑꯗꯣ ꯍꯧꯖꯤꯛꯀꯤꯁꯤꯅ ꯕꯤꯔꯦꯟꯅꯁꯨ ꯉꯝꯗꯕ, ꯑꯗꯒꯤ ꯑꯃꯤꯠ ꯁꯥꯍꯅꯁꯨ ꯉꯝꯗꯕ, ꯃꯣꯗꯤꯅꯁꯨ ꯇꯥꯁꯤꯟꯅꯗꯕ, ꯃꯅꯥ ꯀꯟꯕ ꯑꯗꯨꯅꯦꯕ ꯇꯧꯔꯤꯁꯦ꯫ ꯑꯗꯨꯅ ꯑꯩꯅ ꯁꯨꯝ ꯌꯦꯡꯀꯥꯟꯗ ꯍꯧꯖꯤꯛꯀꯤ ꯃꯁꯤꯒꯤ ꯁꯔꯀꯥꯔꯁꯦ ꯑꯩꯅ ꯑꯩꯈꯣꯏꯒꯤ ꯁꯥꯟꯇꯅ, ꯏꯅꯥꯎ ꯁꯥꯟꯇꯅ ꯍꯥꯏꯕꯤꯈꯤꯕꯗꯣ ꯌꯥꯝ ꯐꯖꯕ ꯑꯃ ꯌꯥꯎꯋꯦ꯫ ꯀꯔꯤ ꯇꯧꯒꯗꯒꯦꯗꯣ ꯈꯪꯗꯦꯕ꯫ ꯑꯗꯣ ꯁꯤ ꯑꯩꯅ ꯊꯥ 8-9 ꯁꯨꯔꯦ ꯑꯩꯅ ꯍꯥꯏꯖꯔꯤꯁꯦ꯫ ꯃꯔꯝꯗꯤ ꯀꯩꯅꯣꯗ ꯁꯤꯗ ꯃꯔꯨ ꯑꯣꯏꯔꯤꯁꯦ ꯈꯨꯟ ꯉꯥꯛꯄꯁꯤꯡꯁꯤꯅꯦꯕ ꯌꯥꯝ ꯃꯔꯨ ꯑꯣꯏꯔꯤꯁꯦ꯫ ꯑꯇꯩ ꯑꯇꯩ ꯈꯪꯗꯦ꯫ ꯑꯇꯩ ꯑꯇꯩ ꯅꯪꯒꯤ ꯈꯨꯟ ꯉꯥꯛꯄꯁꯤꯡꯁꯤꯅ ꯌꯥꯝ ꯃꯔꯨ ꯑꯣꯏꯔꯤꯁꯦ꯫ ꯈꯨꯟ ꯉꯥꯛꯄꯁꯦ ꯍꯟꯗꯛ ꯍꯥꯠꯇꯣꯛꯏꯕꯅꯦꯕ꯫ ꯈꯨꯟ ꯉꯥꯛꯄꯁꯤ ꯋꯥꯔꯤꯕꯅꯦꯕ꯫ ꯃꯣꯏꯁꯦ ꯃꯌꯨꯝ ꯊꯥꯗꯣꯛꯑ ꯆꯠꯂꯤꯕꯅꯦꯕ꯫ ꯆꯥꯔꯥ ꯑꯩꯈꯣꯏ ꯌꯥꯝ ꯋꯥꯔꯤꯕꯅꯦ꯫ ꯁꯤꯒꯨꯝꯕ ꯈꯨꯟ ꯉꯥꯛꯄꯁꯤꯡꯁꯦ ꯁꯤꯗꯤ ꯑꯩꯅ ꯖꯦꯅꯔꯦꯜ ꯑꯦꯝꯅꯦꯁꯇꯤ ꯄꯤꯊꯣꯛꯑꯣ ꯍꯥꯏꯅ ꯑꯩ ꯑꯄꯤꯜ ꯇꯧꯈ꯭ꯔꯕꯅꯦꯕ ꯁꯥꯟꯇ꯫ ꯀꯩꯅꯣꯗ ꯃꯈꯣꯏ ꯅꯪꯁꯨ ꯅꯪ ꯗꯤꯁꯀꯁꯟ ꯑꯃꯗꯁꯨ ꯍꯥꯏꯃꯤꯟꯅꯈ꯭ꯔꯦꯕ꯫ ꯖꯦꯅꯔꯦꯜ ꯑꯦꯝꯅꯦꯁꯇꯤ ꯄꯤꯊꯣꯛꯀꯗꯧꯕꯅꯤ ꯈꯨꯟ ꯉꯥꯛꯄꯁꯤꯡꯗꯗꯤ꯫ ꯑꯁꯦꯡꯕ ꯈꯨꯟ ꯉꯥꯛꯄꯁꯤꯡꯗꯨꯅꯤꯀꯣ꯫ ꯇꯧꯁꯟꯅꯕ ꯈꯨꯟ ꯉꯥꯛꯄꯁꯨ ꯌꯥꯎꯔꯝꯕ ꯌꯥꯏꯑꯕ ꯑꯩꯈꯣꯏ ꯑꯃ ꯑꯃꯗꯀꯣ꯫ ꯑꯗꯨꯒ ꯈꯨꯟ ꯉꯥꯛꯄ ꯌꯥꯎꯁꯟꯅ ꯄꯩꯁꯥ ꯇꯥꯟꯕ ꯈꯣꯠꯄ ꯑꯃ ꯇꯧꯕꯁꯨ ꯌꯥꯎꯔꯝꯕ꯫ ꯇꯁꯦꯡꯅ ꯋꯥꯖꯕ, ꯁꯐꯔ ꯇꯧꯕ ꯈꯨꯟ ꯉꯥꯛꯄ ꯌꯥꯎꯔꯤꯕ ꯁꯥꯟꯇ꯫ ꯑꯩꯈꯣꯏ ꯃꯤꯠꯃꯛꯅ ꯎꯕꯁꯤꯗꯀꯣ ꯀꯠꯊꯣꯛꯄ, ꯃꯔꯩꯕꯥꯛꯀꯤꯗꯃꯛꯇ, ꯃꯖꯥꯒꯤꯗꯃꯛꯇ, ꯃꯅꯤꯄꯨꯔꯒꯤꯗꯃꯛꯇ ꯀꯠꯊꯣꯛꯄ, ꯃꯈꯣꯏꯗꯨ ꯃꯤꯁꯒꯥꯏꯗ ꯇꯧꯕꯗꯒꯤꯅꯦ ꯇꯧꯔꯤꯗꯣ꯫ ꯃꯣꯏ ꯃꯤꯁꯒꯥꯏꯗ ꯇꯧꯔꯤꯁꯦ ꯑꯩꯈꯣꯏ ꯕꯤꯔꯦꯟ, ꯑꯩꯈꯣꯏ ꯑꯣꯅꯔꯦꯕꯜ CMꯅ ꯇꯧꯕ꯭ꯔꯥ ꯍꯥꯏꯅ ꯈꯜꯂꯦꯕ꯫ ꯑꯗꯨꯅ ꯑꯩꯅ ꯁꯨꯝ ꯃꯣꯏꯁꯦ ꯖꯦꯅꯔꯦꯜ ꯑꯦꯃꯅꯦꯁꯇꯤ ꯄꯤꯊꯣꯛꯑꯁꯤ, ꯑꯗꯨꯒ ꯃꯈꯣꯏꯗ ꯑꯩꯈꯣꯏ ꯃꯌꯨꯝ ꯊꯥꯗꯣꯔꯛꯄꯒꯤ ꯑꯃ ꯑꯃꯒꯤ ꯇꯧꯕꯁꯤꯒꯤ ꯀꯝꯄꯦꯟꯁꯦꯁꯟ ꯑꯣꯏꯅ ꯂꯝ ꯁꯝ ꯄꯩꯁꯥ ꯈꯔ ꯌꯥꯝ ꯄꯤꯔꯁꯤ, ꯅꯠꯇ꯭ꯔꯒꯅ ꯑꯩꯈꯣꯏ ꯊꯥ ꯑꯃꯗ ꯂꯨꯄꯥ 10,000 ꯑꯃ, 15 ꯑꯃ ꯄꯤꯔꯁꯤ, ꯃꯇꯝ ꯈꯔ ꯅꯣꯔꯃꯦꯜꯁꯤ ꯂꯥꯛꯇ꯭ꯔꯤ ꯐꯥꯎꯗ꯫ ꯑꯗꯨꯒ ꯃꯈꯣꯏꯗꯨꯅ ꯑꯩꯈꯣꯏꯒꯤ ꯀꯩꯅꯣ ꯇꯧꯍꯟꯕ ꯌꯥꯏꯑꯕ꯫ ꯑꯗꯨꯒꯨꯝꯕꯗꯤ ꯑꯃꯠꯇ ꯍꯥꯏꯗꯦꯕ꯫ ꯑꯩꯈꯣꯏ ꯆꯤꯐ ꯃꯤꯅꯤꯁꯇꯔꯁꯨ, ꯑꯗꯒꯤ ꯑꯩꯈꯣꯏ ꯍꯣꯝ ꯃꯤꯅꯤꯁꯇꯔꯁꯨ, ꯑꯗꯒꯤ ꯑꯩꯈꯣꯏꯒꯤ ꯑꯣꯅꯔꯦꯕꯜ ꯄ꯭ꯔꯥꯏꯝ ꯃꯤꯅꯤꯁꯇꯔ ꯃꯣꯗꯤꯁꯨ ꯍꯥꯏꯗꯦꯕ꯫ ꯑꯗꯨ ꯅꯠꯇꯕꯗ ꯃꯥꯅ ꯁꯨꯡꯇꯥ ꯇꯥꯗ꯭ꯔꯦ, ꯅꯋꯥ ꯂꯧꯗꯦ, ꯁꯨꯡꯉꯥꯡ ꯉꯥꯡꯗꯦ꯫ ꯑꯃꯁꯤꯅ ꯉꯥꯡꯉꯤꯁꯤꯅ ꯕꯤꯔꯦꯟꯒ ꯌꯥꯅꯕ ꯌꯥꯅꯗꯕꯒꯤ ꯃꯑꯣꯡꯗ ꯁꯨꯝ ꯉꯥꯡ ꯂꯩꯔꯦ꯫ ꯕꯤꯔꯦꯟꯁꯨ ꯑꯃꯗꯨꯅ ꯌꯥꯒꯗꯧꯕ ꯑꯃ ꯇꯧꯗ꯭ꯔꯦ꯫ ꯁꯣꯝ ꯅꯥꯀꯟꯗꯅ ꯑꯩꯈꯣꯏꯒꯤ ꯑꯇꯣꯞꯄꯁꯦ ꯀꯨꯀꯤꯒꯤ ꯃꯔꯛꯇꯁꯨ, ꯃꯩꯇꯩꯒꯤ ꯃꯔꯛꯇꯁꯨ ꯂꯩꯔꯤꯕꯁꯤꯡ ꯂꯦꯖꯤꯁꯂꯦꯆꯔꯁꯤꯡꯁꯤꯗ ꯑꯩꯈꯣꯏ ꯕꯤꯔꯦꯟ ꯁꯤꯜꯂꯣ ꯍꯥꯏꯁꯤ ꯃꯣꯏ ꯑꯦꯖꯦꯟꯗꯥ ꯑꯣꯏ ꯂꯩꯔꯦ꯫ ꯑꯗꯨꯅ ꯁꯤꯒꯨꯝꯕꯒꯤ ꯀꯩꯅꯣ ꯃꯔꯛꯁꯤꯗ ꯑꯩꯈꯣꯏꯒꯤ, ꯆꯨꯝꯃꯤ, ꯑꯩꯈꯣꯏ ꯁꯥꯟꯇꯅ ꯍꯥꯏꯈꯤꯕ ꯑꯩꯈꯣꯏ ꯁ꯭ꯔꯤ ꯕꯤꯔꯦꯟ, ꯑꯩꯈꯣꯏꯒꯤ ꯑꯣꯅꯔꯦꯕꯜ CMꯁꯤ ꯌꯥꯝꯅ ꯋꯥꯔꯝꯒꯅꯤ, ꯃꯥꯁꯦ ꯑꯃ ꯋꯥꯕ ꯇꯥꯕꯅꯤ꯫ ꯁꯥꯟꯅꯕ ꯍꯩꯇ ꯋꯥꯗ ꯀꯥꯡꯂꯝ ꯆꯦꯟꯕ ꯍꯥꯏꯗꯨꯅꯦ ꯃꯥꯅ ꯇꯧꯗꯣꯏꯁꯦ꯫ ꯀꯥꯡꯂꯝ ꯆꯦꯟꯗꯣꯏꯒꯤ ꯁꯔꯨꯛꯄꯨꯗ ꯑꯩ ꯄꯣꯊꯥꯖꯔꯒꯦ, ꯑꯩꯒꯤ ꯃꯔꯛꯇ ꯁꯕꯁꯇꯤꯇ꯭ꯌꯨꯠ ꯑꯃ ꯇꯧꯕꯤꯔ ꯃꯥ ꯕꯦꯟꯆꯇ ꯐꯝꯃꯒ ꯌꯦꯡꯕꯁꯨ ꯌꯥꯏꯑꯕ꯫ ꯑꯗꯨꯁꯨ ꯍꯩꯒꯗꯧꯅꯦꯕ꯫ ꯃꯔꯝꯗꯤ ꯀꯩꯅꯣ ꯃꯇꯝꯗ ꯑꯩꯈꯣꯏ ꯋꯥꯔꯜ ꯀꯞꯇ ꯈꯪꯉꯦꯗꯅ, ꯀꯅꯥꯒꯨꯝꯕ ꯑꯃ ꯁꯥꯟꯅꯕ ꯃꯇꯝꯗ ꯌꯥꯝ ꯐꯕ ꯑꯩꯈꯣꯏ ꯄ꯭ꯂꯦꯌꯥꯔ ꯑꯃ ꯂꯧꯊꯣꯛꯑ ꯇꯧꯕ ꯃꯇꯝꯗ ꯄ꯭ꯔꯖꯥ ꯃꯌꯥꯝꯅ ꯑꯩꯈꯣꯏꯒꯤ ꯍꯧꯔꯛꯏ ꯃꯥꯒꯤ ꯂꯩꯕꯥꯛꯇꯨꯒꯤ꯫ ꯑꯗꯨꯕꯨ ꯍꯥꯏꯔꯤꯕ ꯃꯥꯒꯤ ꯁꯕꯁꯇꯤꯇ꯭ꯌꯨꯠꯁꯤꯅ ꯍꯦꯇ꯭ꯔꯤꯛꯀ ꯆꯜꯂꯛꯄ ꯃꯇꯝꯗ ꯑꯃꯨꯛꯁꯨ ꯍꯔꯥꯎꯋꯦꯕ꯫ ꯑꯗꯨꯅ ꯁꯤꯒꯤ ꯐꯤꯕꯝꯁꯤꯗ ꯑꯩꯈꯣꯏꯅ, ꯃꯥ ꯑꯃꯨꯛ ꯆꯤꯐ ꯃꯤꯅꯤꯁꯇꯔ ꯑꯣꯏꯔꯛꯄꯁꯨ ꯌꯥꯏꯑꯕ꯫ ꯑꯩ ꯃꯇꯝ ꯈꯔ ꯄꯣꯊꯥꯒꯦ, ꯑꯩ ꯌꯦꯡꯒꯦ ꯍꯥꯏꯔꯒ ꯃꯥ ꯑꯗꯨꯃꯥꯏꯅ ꯇꯧꯕ ꯌꯥꯏꯑꯕ꯫ ꯑꯗꯨꯅ ꯁꯤꯒꯨꯝꯕꯒꯤ ꯊꯧꯑꯣꯡ ꯑꯁꯦ ꯑꯩꯈꯣꯏꯒꯤ ꯃꯥꯅ ꯁꯤꯟꯕ ꯌꯥꯏꯑꯕ꯫ ꯑꯗꯨꯅ ꯑꯩꯅ ꯁꯨꯝ ꯌꯦꯡꯀꯥꯟꯗ ꯍꯧꯖꯤꯛꯇꯤ ꯚꯥꯔꯠ ꯁꯔꯀꯥꯔꯁꯤꯁꯨ ꯌꯥꯝꯅ ꯃꯊꯣꯡ ꯍꯨꯛꯇꯕ, ꯑꯗꯨꯒ ꯃꯅꯤꯄꯨꯔ ꯁꯔꯀꯥꯔꯁꯤ ꯃꯊꯣꯡ ꯍꯨꯛꯇꯕ, ꯈꯟꯅꯅꯕ ꯏꯁꯨ ꯑꯝꯇ ꯂꯩꯇꯕ, ꯈꯟꯅꯅꯕ ꯏꯁꯨ ꯂꯩꯇꯕ, ꯑꯩꯈꯣꯏꯅ ꯄꯨꯊꯣꯛꯑ ꯐꯥꯎꯗ, ꯑꯩꯅ ꯉꯁꯥꯏꯒꯤ ꯍꯥꯏꯖꯔꯤꯕ ꯑꯩꯈꯣꯏꯒꯤ ꯖꯦꯅꯔꯦꯜ ꯑꯦꯃꯅꯦꯁꯇꯤꯁꯦ ꯀꯌꯥꯔꯛ ꯍꯟꯅ ꯍꯥꯏꯈ꯭ꯔꯦꯕ꯫ ꯃꯁꯤꯒꯤ ꯋꯥꯁꯦ ꯉꯁꯤ ꯆꯤꯐ ꯃꯤꯅꯤꯁꯇꯔꯁꯤꯗ ꯄꯟꯗꯦꯕ꯫ ꯀꯃꯥꯏꯅ ꯇꯧꯒꯗꯒꯦ? ꯈꯨꯟ ꯉꯥꯛꯄ ꯍꯥꯏꯁꯦ ꯑꯩꯈꯣꯏꯒꯤ ꯆꯤꯡꯒꯤꯁꯨ ꯇꯝꯒꯤꯁꯨ ꯑꯅꯤꯃꯛ ꯑꯣꯏꯒꯗꯧꯅꯦ꯫ ꯑꯗꯣ ꯑꯁꯣꯝ ꯅꯥꯀꯟ ꯇꯧꯁꯟꯅꯕ ꯈꯨꯟ ꯉꯥꯛꯄ, ꯇꯁꯦꯡꯅ ꯑꯩꯈꯣꯏꯒꯤ ꯃꯤꯂꯤꯇꯦꯟ ꯑꯣꯏꯔꯝꯃꯕ, ꯇꯦꯔꯣꯔꯤꯁ ꯑꯣꯏꯔꯝꯃꯗꯤ ꯀꯗꯥꯏꯗ ꯈꯨꯟ ꯉꯥꯛꯄꯒꯤ ꯖꯦꯅꯔꯦꯜ ꯑꯦꯃꯅꯦꯁꯇꯤ ꯄꯤꯗꯣꯏꯅꯣ ꯁꯥꯟꯇ, ꯅꯠꯇ꯭ꯔꯥ? ꯑꯗꯨ ꯁꯦꯡꯅ ꯇꯧꯖꯕ ꯌꯥꯎꯔꯝꯒꯅꯦꯕ꯫ ꯃꯩꯇꯩꯒꯤꯗꯁꯨ, ꯀꯨꯀꯤ ꯀꯨꯀꯤꯗꯁꯨ ꯑꯃꯗꯁꯨ ꯌꯥꯎꯔꯝꯒꯅꯤ꯫ ꯁꯤꯒꯨꯝꯕꯁꯤꯡꯗꯨꯅꯦꯕ ꯑꯩꯅ ꯍꯥꯏꯁꯦ꯫ ꯑꯗꯨꯅ ꯁꯤꯒꯨꯝꯕꯒꯤ ꯖꯦꯅꯔꯦꯜ ꯑꯦꯝꯅꯦꯁꯇꯤꯁꯦ ꯄꯤꯕ ꯈꯛꯇꯅ ꯑꯩꯈꯣꯏꯒꯤ ꯃꯅꯤꯄꯨꯔ ꯁꯥꯟꯇꯤ ꯄꯨꯔꯛꯄꯗ ꯂꯝꯖꯤꯡꯒꯅꯤ, ꯂꯣꯏꯅꯅ ꯑꯩꯈꯣꯏꯒꯤ ꯃꯗꯨꯗ ꯌꯥꯎꯔꯒ ꯍꯥꯏꯕ ꯉꯝꯒꯗꯧꯕ, ꯁꯦꯟꯇꯔꯗ ꯇꯛꯅꯕ ꯉꯝꯒꯗꯧꯕ ꯂꯨꯆꯤꯡꯕ ꯑꯃꯁꯨ ꯆꯪꯉꯦꯕ꯫ ꯑꯗꯨꯅ ꯑꯩꯈꯣꯏꯅ ꯄꯤꯔꯤꯕ ꯂꯤꯗꯁꯦ ꯑꯩꯈꯣꯏꯒꯤ ꯉꯁꯤꯒꯤ ꯁꯔꯀꯥꯔꯅ, ꯑꯩꯈꯣꯏꯒꯤ ꯉꯁꯤꯒꯤ ꯁꯦꯟꯇꯔꯒꯤ ꯗꯤꯜꯂꯤꯒꯤ ꯁꯔꯀꯥꯔꯅ ꯃꯣꯏ ꯇꯥꯕꯤꯔꯒ ꯃꯁꯤꯗ ꯀꯩ ꯂꯩꯒꯦꯗꯣ ꯌꯦꯡꯒꯗ, ꯑꯗꯨ ꯍꯔꯥꯎꯅꯤꯅ꯫ ꯑꯗꯨ ꯅꯠꯇꯕꯗ ꯑꯩꯈꯣꯏ ꯈꯨꯜ ꯉꯥꯛꯄ ꯆꯠꯈꯤꯕ ꯃꯤꯗꯣ ꯑꯩꯈꯣꯏꯒꯤ ꯍꯧꯖꯤꯛ ꯍꯥꯠꯇꯣꯛꯑꯦꯅ ꯑꯟꯗꯣꯂꯟ ꯇꯧꯔꯤ, ꯃꯥ ꯂꯥꯜꯂꯝꯕ꯭ꯔꯥ ꯆꯨꯝꯃꯝꯕ꯭ꯔꯥ ꯑꯗꯨ ꯑꯩꯈꯣꯏ ꯈꯪꯗꯦ꯫ ꯑꯗꯨꯅ ꯀꯣꯟꯅ ꯊꯤꯒꯠꯂ ꯈꯪꯒꯅꯤ ꯁꯥꯟꯇ꯫ ꯑꯗꯨꯅ ꯑꯩꯈꯣꯏꯅ ꯌꯦꯡꯉꯤꯗꯤ ꯁꯤꯒꯨꯝꯕ ꯐꯤꯕꯝꯁꯤꯗ ꯑꯩꯈꯣꯏꯒꯤ ꯈꯨꯟ ꯉꯥꯛꯄꯁꯤꯡꯁꯦ ꯀꯃꯥꯏꯅ ꯇꯧꯒꯗꯒꯦ ꯍꯥꯏꯕꯒꯤ ꯄꯣꯂꯤꯁꯤ ꯄ꯭ꯔꯣꯒ꯭ꯔꯥꯝ ꯑꯃꯁꯨ ꯑꯩꯈꯣꯏ ꯄꯨꯊꯣꯛꯀꯗꯧꯕꯅꯦꯕ꯫ ꯑꯗꯨ ꯅꯠꯇꯅ ꯈꯨꯟ ꯉꯥꯛꯄ ꯐꯥꯕ, ꯑꯗꯩ ꯈꯨꯟ ꯉꯥꯛꯄ ꯐꯨꯕ, ꯈꯨꯟ ꯉꯥꯛꯄꯅ ꯄꯥꯏꯔꯝꯕ ꯅꯣꯡꯃꯩ ꯃꯨꯟꯕ, ꯑꯗꯩ ꯑꯃ ꯑꯃ ꯇꯧꯕ, ꯑꯗꯨ ꯈꯛꯇꯅꯗꯤ ꯌꯥꯔꯣꯏ꯫ ꯑꯗꯨꯅ ꯑꯩꯅ ꯖꯦꯅꯔꯦꯜ ꯑꯦꯝꯅꯦꯁꯇꯤ, ꯃꯔꯝꯗꯤ ꯀꯩꯅꯣ, ꯃꯃꯥꯡꯗꯁꯨ ꯑꯩꯈꯣꯏꯒꯤ ꯅꯍꯥꯔꯣꯟꯒꯤ ꯑꯩꯈꯣꯏꯒꯤ 70ꯁꯗ, ꯑꯥꯔꯂꯤ 70ꯁꯗ ꯃꯅꯤꯄꯨꯔꯒꯤ RGMꯗ ꯌꯥꯎꯔꯝꯕ ꯃꯌꯥꯝ ꯖꯦꯅꯔꯦꯜ ꯑꯦꯝꯅꯦꯁꯇꯤ ꯄꯤꯈꯤꯑꯕ꯫ ꯑꯗꯨꯅ ꯖꯦꯅꯔꯦꯜ ꯑꯦꯝꯅꯦꯁꯇꯤ ꯄꯤꯕ ꯍꯥꯏꯁꯦ, ꯃꯁꯤ ꯑꯩꯈꯣꯏꯒꯤ ꯁꯔꯀꯥꯔꯁꯤ ꯑꯩꯈꯣꯏꯒꯤ ꯄ꯭ꯔꯖꯥ ꯃꯌꯥꯝꯁꯤꯒꯤ ꯅꯨꯡꯉꯥꯏꯅꯕꯒꯤꯗꯃꯛꯇꯅꯤ꯫ ꯃꯔꯝꯗꯤ ꯍꯟꯗꯛꯀꯤ ꯁꯣꯛꯏꯕ ꯀꯩꯅꯣꯁꯤ, ꯏꯃꯨꯡꯁꯦ, ꯅꯪꯒꯤ ꯆꯦꯜꯂꯤꯕ IDPꯁꯦ ꯑꯩꯈꯣꯏꯒꯤ 60 ꯄ꯭ꯂꯁ 70,000ꯗꯣ ꯑꯗꯨ ꯈꯛꯇ ꯅꯠꯇꯦ, ꯑꯩꯈꯣꯏꯁꯨ ꯋꯥꯔꯤꯅꯦꯕ꯫ ꯃꯅꯤꯄꯨꯔꯗ ꯂꯩꯕ ꯂꯥꯈ 34ꯒꯤ ꯄꯣꯄꯨꯂꯦꯁꯟ ꯑꯁꯦ, ꯏꯔꯦꯁꯄꯦꯛꯇꯤꯚ ꯑꯣꯐ ꯃꯥꯒꯤ ꯀꯥꯁ, ꯀ꯭ꯔꯤꯗ, ꯔꯤꯂꯤꯖꯟ, ꯁꯦꯛꯁ, ꯂꯣꯏꯅꯃꯛꯁꯦ ꯑꯩꯈꯣꯏ ꯋꯥꯔꯤꯕꯅꯦꯕ꯫ ꯑꯗꯨꯅ ꯁꯤ ꯂꯣꯏꯅ ꯋꯥꯃꯤꯟꯅꯔꯤꯕ꯫ ꯑꯗꯨꯅ ꯁꯤꯗ ꯀꯃꯥꯏꯅ ꯇꯧꯗꯅ ꯑꯩꯈꯣꯏ ꯀꯝꯄꯦꯟꯁꯦꯠ ꯇꯧꯒꯗꯒꯦ ꯍꯥꯏꯕꯗꯣ ꯑꯗꯨꯁꯨ ꯈꯟꯅꯒꯗꯕꯅꯦ꯫ ꯑꯗꯨ ꯅꯠꯇꯅ ꯁꯨꯃꯥꯏꯅ ꯑꯩ ꯔꯤꯖꯥꯏꯟ ꯇꯧꯕꯁꯦ ꯑꯩ ꯔꯦꯗꯤ ꯂꯩꯔꯦ, ꯅꯈꯣꯏꯅ ꯑꯩꯈꯣꯏꯒꯤ ꯑꯩ ꯃꯍꯨꯠ ꯁꯤꯟꯕ ꯉꯝꯒꯗꯧꯔꯗꯤ ꯑꯩ ꯇꯧꯕꯤꯒꯦ ꯍꯥꯏꯕꯁꯤ ꯁꯤꯒꯨꯝꯕꯒꯤ ꯋꯥ ꯅꯠꯇꯦ꯫ ꯀꯃꯥꯏꯅ ꯇꯧꯗꯅ ꯇꯥꯟꯅꯁꯤ꯫ ꯑꯗꯨꯅꯅꯤ ꯑꯩꯈꯣꯏꯅ ꯑꯣꯜ ꯄꯥꯔꯇꯤꯁ ꯃꯤꯇꯤꯡꯁꯤ ꯇꯧꯅꯕ ꯍꯥꯏꯖꯔꯤꯕ ꯃꯉꯣꯟꯗ, ꯑꯗꯨꯒ ꯑꯣꯜ ꯄꯥꯔꯇꯤ ꯃꯤꯇꯤꯡꯁꯤ CSOꯁꯤꯡ ꯃꯌꯥꯝ ꯌꯥꯎꯅ ꯂꯤꯗ ꯇꯧꯗꯅ ꯑꯩꯈꯣꯏꯒꯤ ꯚꯥꯔꯠꯀꯤ ꯄ꯭ꯔꯥꯏꯝ ꯃꯤꯅꯤꯁꯇꯔ ꯎꯅꯅꯕ, ꯋꯥꯔꯤ ꯁꯥꯟꯅꯅꯕ ꯍꯥꯏꯖꯔꯤꯕ ꯃꯌꯥꯝꯁꯦ꯫ ꯑꯗꯨꯅ ꯁꯤꯒꯨꯝꯕꯁꯦ ꯃꯥꯅ ꯃꯌꯥꯝꯁꯦ ꯑꯝꯇ ꯇꯥꯗꯦꯕ꯫ CSO ꯃꯌꯥꯝ ꯄꯨꯔꯒ ꯄ꯭ꯔꯥꯏꯝ ꯃꯤꯅꯤꯁꯇꯔ ꯎꯅꯔꯁꯨ ꯌꯥꯏꯅ꯫ ꯁꯥꯟꯇ ꯅꯣꯏ ꯌꯨ ꯁꯦꯝꯃꯤ ꯃꯤꯁꯨ ꯌꯥꯏꯑꯕ, ꯌꯨ ꯁꯦꯝꯗ ꯅꯠꯇꯦ, ꯐꯣꯛꯁ ꯌꯥꯏ, ꯑꯃ ꯃꯇꯩ ꯂꯩꯕ ꯃꯌꯥꯝꯁꯨ ꯆꯠꯄ ꯌꯥꯏꯑꯕ꯫ ꯍꯣꯡꯕꯁꯦ ꯏꯔꯦꯁꯄꯦꯛꯇꯤꯚ ꯃꯥꯒꯤ ꯀꯩꯅꯣ ꯅꯠꯇꯅꯀꯣ꯫ ꯑꯗꯨꯅ ꯑꯗꯨꯒꯨꯝꯕ ꯑꯝꯇ ꯇꯧꯗꯦ꯫ ꯑꯩꯈꯣꯏ ꯃꯅꯤꯄꯨꯔꯗ ꯂꯩꯔꯤꯕ ꯑꯩꯈꯣꯏ ꯁ꯭ꯔꯤ ꯕꯤꯔꯦꯟ ꯁꯔꯀꯥꯔꯁꯦ, ꯑꯗꯨꯅ ꯑꯩꯅ ꯑꯃꯨꯛꯀꯁꯨ ꯍꯟꯅ ꯍꯥꯏꯖꯔꯤ, ꯍꯧꯖꯤꯛꯀꯤ ꯀꯩꯅꯣꯁꯤꯗꯤ ꯑꯩꯈꯣꯏ ꯃꯌꯥꯝ ꯄꯨꯟꯁꯤꯟꯅꯔꯒ ꯀꯔꯤ ꯇꯧꯁꯤ, ꯀꯔꯤ ꯍꯥꯏꯗꯨ ꯈꯟꯅꯒꯗꯕꯅꯦ꯫ ꯃꯍꯥꯛꯇꯤ ꯄꯨꯟꯁꯤꯟꯅꯕꯗꯣ ꯄꯥꯝꯗꯦꯕ꯫ ꯃꯥꯗꯤ ꯃꯣꯏꯒꯤ ꯄꯥꯔꯇꯤꯗꯁꯨ ꯄꯨꯟꯁꯤꯟꯅꯕ ꯄꯥꯝꯗꯦ꯫ ꯑꯗꯨꯒꯤ ꯃꯍꯨꯠꯇ ꯃꯥꯒꯤ ꯄꯥꯔꯇꯤꯗ ꯆꯩ ꯂꯩꯔꯦꯕ, ꯃꯥꯕꯨ ꯌꯥꯗꯕꯁꯤꯡ ꯀꯃꯥꯏꯅ ꯌꯥꯍꯟꯒꯗꯒꯦ ꯍꯥꯏꯕꯗꯨ ꯃꯥ ꯍꯣꯠꯅꯒꯗꯕ꯫ ꯑꯗꯨꯅ ꯃꯥꯁꯦ ꯑꯩꯅ ꯍꯦꯛ ꯍꯥꯏꯖꯩꯗꯣ, ꯃꯥꯁꯦ ꯑꯩꯈꯣꯏꯒꯤ ꯗꯤꯚꯤꯖꯅꯔꯤ ꯑꯩꯈꯣꯏꯒꯤ ꯂꯤꯗꯔꯅꯦꯅ ꯑꯩꯅ ꯍꯥꯏꯖꯩꯁꯦ꯫ ꯑꯗꯨꯅ, ꯑꯣꯀꯦ, ꯑꯣꯖꯥ꯫ Thank you. Okay, ꯑꯣꯖꯥ꯫ ꯌꯥꯝ ꯅꯨꯡꯉꯥꯏꯖꯩ, ꯑꯣꯖꯥ꯫ ꯑꯩꯈꯣꯏꯒꯤ ꯇꯁꯦꯡꯅ ꯗꯔꯀꯥꯔ ꯂꯩꯔꯒꯗꯤ, ꯏꯐ ꯅꯦꯁꯦꯁꯔꯤ, ꯑꯩꯈꯣꯏꯒꯤ ꯂꯥꯞꯇꯛꯅ ꯐꯝꯃꯀꯥꯟꯗ ꯃꯍꯥꯛꯀꯤ ꯁꯕꯁꯇꯤꯇ꯭ꯌꯨꯠ ꯑꯃꯅ ꯍꯥꯏꯕ ꯇꯥꯔꯦ, ꯗꯔꯀꯥꯔ ꯂꯩꯔꯒꯗꯤ ꯑꯩꯈꯣꯏꯒꯤ ꯂꯩꯕꯥꯛꯁꯤꯒꯤꯗꯃꯛꯇ ꯍꯥꯏꯕ ꯇꯥꯔꯦ, for the sake of the state, ꯂꯥꯞꯇꯛꯅ ꯑꯩꯈꯣꯏ ꯌꯦꯡꯕꯒꯤ ꯗꯔꯀꯥꯔꯗꯨꯁꯨ ꯑꯗꯨꯃꯛꯁꯨ ꯑꯗꯨꯝ ꯃꯊꯧ ꯇꯥꯏ ꯍꯥꯏꯕ ꯇꯥꯔꯦ, ꯃꯍꯨꯠ ꯑꯃ ꯊꯝꯃꯀꯥꯟꯗ꯫ ꯑꯗꯨꯒ ꯂꯣꯏꯅꯅ ꯌꯥꯝ ꯑꯣꯖꯥ ꯐꯖꯅꯁꯨ ꯊꯝꯕꯤꯔꯦ, ꯑꯩꯈꯣꯏ ꯇꯣꯉꯥꯟ ꯇꯣꯉꯥꯟꯕ ꯍꯥꯏꯕ ꯇꯥꯔꯦ, ꯗꯤꯁꯀꯁꯟꯒꯤ ꯐꯣꯔꯝꯁꯤꯡꯗ ꯑꯣꯏꯔꯁꯨ ꯏꯟꯇꯦꯂꯦꯛ ꯃꯌꯥꯝꯅ, ꯈꯪ ꯑꯍꯩ ꯃꯌꯥꯝꯅ ꯑꯩꯈꯣꯏ ꯂꯤꯗ ꯃꯌꯥꯝ ꯄꯤꯔꯤ, ꯃꯁꯤ ꯃꯌꯥꯝꯁꯤꯁꯨ ꯂꯧꯁꯤꯟꯕꯤꯔꯀꯥꯟꯗ ꯍꯥꯏꯕ ꯇꯥꯔꯦ, ꯑꯄꯨꯟꯕꯒꯤ ꯑꯣꯏꯅ ꯄꯨꯟꯁꯤꯟꯁꯤ ꯍꯥꯏꯕꯁꯤ, ꯄꯨꯟꯁꯤꯜꯂꯀꯥꯟꯗ, ꯏꯚꯟ ꯑꯥꯗ ꯄ꯭ꯔꯥꯏꯝ ꯃꯤꯅꯤꯁꯇꯔꯒꯤ ꯃꯅꯥꯛꯇ CSO ꯃꯌꯥꯝ ꯂꯩꯔꯤꯕꯁꯤꯡꯁꯨ ꯌꯥꯎꯍꯜꯂꯀꯥꯟꯗ ꯆꯠꯁꯤ, ꯄꯨꯟꯕꯒꯤ, ꯄꯨꯅꯤꯡꯗꯕꯒꯤ ꯄꯣꯠ ꯑꯃ ꯂꯩꯕꯁꯤꯁꯨ, ꯃꯁꯤꯁꯨ ꯂꯥꯏꯕꯛ ꯊꯤꯕꯅꯦ ꯍꯥꯏꯕ ꯋꯥꯐꯝꯁꯨ ꯊꯝꯃꯤ꯫ ꯑꯣꯖꯥ, ꯍꯧꯖꯤꯛꯀꯤ ꯑꯩꯈꯣꯏꯒꯤ ꯄꯣꯂꯤꯁꯤ ꯄ꯭ꯔꯣꯒ꯭ꯔꯥꯝꯁꯦ ꯌꯥꯝꯅ ꯃꯌꯦꯛ ꯁꯦꯡꯗꯕ, ꯍꯤꯗꯟ ꯑꯦꯖꯦꯟꯗꯥ ꯑꯆꯧꯕ ꯑꯃ ꯂꯩꯕꯒꯤ ꯋꯥꯐꯝꯁꯤꯁꯨ ꯑꯩꯈꯣꯏꯒꯤ UCMꯒꯤ ꯑꯣꯖꯥ ꯁꯥꯟꯇꯅ ꯐꯖꯅ ꯊꯝꯕꯤꯔꯦ꯫ ꯃꯇꯥꯡꯁꯤꯗ ꯑꯣꯖꯥ, ꯑꯩꯈꯣꯏꯒꯤ ꯁꯦꯟꯇ꯭ꯔꯦꯜ ꯒꯚꯔꯟꯃꯦꯟꯠ ꯍꯥꯏꯕ ꯇꯥꯔꯦ, ꯑꯩꯈꯣꯏꯒꯤ BJPꯒꯤ ꯑꯥꯒꯤ ꯑꯩꯈꯣꯏꯒꯤ ꯍꯥꯏ ꯀꯃꯥꯟꯒꯤ ꯄꯣꯂꯤꯁꯤ ꯑꯦꯟ ꯄ꯭ꯔꯣꯒ꯭ꯔꯥꯝꯁꯤꯗ ꯀꯔꯤ ꯑꯩꯈꯣꯏꯒꯤ ꯍꯤꯗꯟ ꯑꯦꯖꯦꯟꯗꯥ ꯂꯩꯕꯒꯤ ꯄꯣꯠꯁꯤꯃꯗꯤ ꯂꯩꯔꯦ꯫ ꯃꯁꯤꯅ ꯃꯔꯝ ꯑꯣꯏꯔꯀꯥꯟꯗ ꯃꯤꯠꯌꯦꯡ ꯆꯪꯕ ꯋꯥꯠꯄ ꯑꯃꯗꯤ ꯑꯩꯈꯣꯏꯗ, ꯀꯩꯅꯣꯗ, ꯃꯅꯤꯄꯨꯔꯗ ꯍꯥꯏꯕ ꯇꯥꯔꯦ, ꯊꯣꯛꯏꯕ ꯏꯔꯥꯡꯁꯤꯗꯩꯗ ꯑꯩꯈꯣꯏꯒꯤ ꯌꯥꯝ ꯂꯥꯏꯅ ꯂꯧꯕꯒꯤ ꯐꯤꯕꯝꯁꯤꯅ ꯉꯁꯤ ꯌꯥꯝ ꯂꯥꯏꯕꯛ ꯊꯤꯕ ꯊꯧꯗꯣꯛ ꯑꯃꯗ ꯂꯩꯔꯤꯁꯤꯗ ꯑꯩꯈꯣꯏꯒꯤ ꯃꯆꯦꯠ ꯃꯆꯦꯠ ꯇꯥꯅ ꯀꯥꯏꯔꯛꯄꯒꯤ ꯐꯤꯕꯝꯁꯦ ꯑꯩꯈꯣꯏꯒꯤ ꯌꯥꯝꯅ ꯃꯥꯒꯤ ꯄꯣꯁꯤꯕꯤꯂꯤꯇꯤꯁꯦ ꯋꯥꯡꯉꯦ꯫ ꯀꯩꯅꯣꯒꯤ ꯑꯩꯈꯣꯏꯒꯤ ꯍꯣꯝꯂꯦꯟ ꯇꯥꯜꯂꯛꯄ, ꯄꯣꯂꯤꯇꯤꯀꯦꯜꯒꯤ ꯑꯣꯇꯣꯅꯣꯃꯤ ꯇꯥꯜꯂꯛꯄ, ꯁꯤꯒꯨꯝꯕ ꯃꯌꯥꯝꯁꯦ ꯂꯩꯔꯤꯕ ꯀꯝꯃꯨꯅꯤꯇꯤ ꯃꯌꯥꯝꯁꯦ ꯂꯥꯛꯇꯥꯔꯒꯗꯤ, not only for Manipur but ꯚꯥꯔꯠꯀꯤꯁꯤ ꯃꯆꯦꯠ ꯃꯆꯦꯠ ꯇꯥꯅ ꯀꯥꯏꯔꯛꯅꯕꯒꯤ ꯑꯆꯧꯕ ꯃꯆꯥꯛ ꯑꯃꯗꯤ ꯑꯣꯏꯔꯦ꯫ ꯃꯁꯤꯗ ꯑꯩꯈꯣꯏꯒꯤ ꯀꯩꯅꯣꯁꯤ, ꯁ꯭ꯋꯥꯏ ꯃꯇꯥꯡꯗ ꯁ꯭ꯇꯦꯠꯁꯤꯅ ꯃꯄꯥꯡꯒꯜꯁꯦ ꯁꯥꯊꯤꯅ ꯁꯣꯟꯊꯔꯒꯅꯤ ꯂꯩꯔꯤꯁꯦ ꯍꯥꯏꯕ ꯇꯥꯔꯦ꯫ ꯍꯧꯖꯤꯛ ꯍꯧꯖꯤꯛ ꯂꯩꯔꯤꯕ ꯁꯤꯆꯨꯋꯦꯁꯟꯁꯤꯗ ꯍꯣꯜ BJP ꯄꯥꯔꯇꯤꯒꯤ ꯄꯣꯂꯤꯁꯤ ꯄ꯭ꯔꯣꯒ꯭ꯔꯥꯝ ꯍꯥꯏꯕ ꯇꯥꯔꯦ, ꯀꯔꯤ ꯑꯁꯣꯏꯕ ꯑꯗꯒꯤ ꯑꯁꯣꯟꯕ ꯁ꯭ꯋꯥꯏꯁꯤꯗ ꯁꯦꯝꯗꯣꯛꯍꯟꯅꯤꯡꯕꯒꯤ ꯃꯊꯧ ꯇꯥꯏ ꯍꯥꯏꯅ ꯑꯣꯖꯥ ꯀꯃꯥꯏꯅ ꯊꯝꯕꯤꯅꯤꯡꯉꯤ? ꯁꯨꯕ꯭ꯔꯥ, ꯁꯤꯅꯦ ꯑꯩꯈꯣꯏꯅ ꯌꯦꯡꯗꯣꯏꯁꯦ꯫ ꯑꯩꯈꯣꯏꯅ ꯄꯥꯝꯃꯤꯁꯦ ꯗꯤꯁꯦꯟꯇ꯭ꯔꯦꯂꯥꯏꯖꯦꯁꯟ ꯑꯣꯐ ꯄꯥꯋꯔꯁꯤꯅꯦꯕ꯫ ꯄꯥꯋꯔꯁꯤ ꯃꯤ ꯑꯃ ꯑꯅꯤꯒꯤ ꯃꯈꯨꯠꯇ ꯂꯣꯏꯅ ꯍꯧꯖꯤꯛ ꯂꯩꯁꯟꯕꯅꯦꯕ ꯚꯥꯔꯠꯁꯦ꯫ ꯁꯦ ꯚꯥꯔꯠꯀꯤ ꯃꯟꯇ꯭ꯔꯤ ꯃꯌꯥꯝꯁꯤꯐꯥꯎ ꯃꯣꯗꯤ ꯁꯥꯍ ꯅꯠꯇꯅ ꯋꯥ ꯉꯥꯡꯕꯁꯤ ꯀꯤꯔꯦꯕ ꯍꯧꯖꯤꯛ ꯃꯇꯝꯁꯤ, ꯃꯅꯤꯄꯨꯔ ꯏꯁꯨ ꯈꯪꯗꯦ, ꯑꯃ ꯈꯪꯗꯦ꯫ ꯑꯗꯩ ꯃꯅꯤꯄꯨꯔꯒꯤ ꯑꯩꯈꯣꯏ ꯁꯔꯀꯥꯔꯁꯤꯁꯨ ꯑꯩꯈꯣꯏ ꯑꯣꯅꯔꯦꯕꯜ CM Biren ꯅꯠꯇꯅ ꯑꯇꯩꯁꯤ ꯃꯅꯤꯄꯨꯔ ꯏꯁꯨꯁꯦ ꯋꯥ ꯉꯥꯡꯕꯁꯤ ꯀꯤꯔꯦꯕ, ꯈꯔ ꯀꯩꯅꯣ ꯇꯧꯕ ꯅꯠꯇꯅ꯫ ꯑꯗꯨꯅ ꯁꯤ ꯑꯩꯈꯣꯏ ꯀꯩꯅꯣꯅꯤ, ꯑꯩꯈꯣꯏꯅ ꯄꯥꯝꯃꯤꯗꯤ ꯗꯤꯁꯦꯟꯇ꯭ꯔꯦꯂꯥꯏꯖꯦꯁꯟ ꯑꯣꯐ ꯄꯋꯥꯔ, ꯄꯋꯥꯔꯁꯦ ꯑꯩ ꯏꯇꯣꯝꯇꯅ ꯄꯥꯏꯁꯤꯟꯗꯕ꯫ ꯑꯗꯨꯅꯅꯤ ꯑꯩꯈꯣꯏꯅ ꯂꯣꯀꯦꯜ ꯁꯦꯜꯐ ꯒꯣꯔꯃꯦꯟꯁꯤꯡꯁꯦ ꯑꯩꯈꯣꯏꯒꯤ ꯄꯟꯆꯥꯌꯠꯇ, ꯑꯗꯩ ꯃ꯭ꯌꯨꯅꯤꯁꯤꯄꯥꯂꯤꯇꯤꯗ, ꯑꯃ ꯑꯃꯗ ꯁꯛꯇꯤ ꯌꯦꯟꯊꯣꯛꯁꯤ ꯍꯥꯏꯁꯦ꯫ ꯑꯗꯣ ꯍꯧꯖꯤꯛ ꯃꯅꯤꯄꯨꯔꯗ ꯑꯩꯈꯣꯏ ꯄꯟꯆꯥꯌꯠꯀꯤ ꯀꯩꯅꯣ, ꯑꯩꯈꯣꯏꯒꯤ ꯑꯦꯛꯁꯦ, ꯃꯁꯤ ꯌꯥꯝꯅ ꯐꯖꯕ ꯑꯦꯛꯅꯦꯕ꯫ ꯁꯛꯇꯤꯁꯦ ꯑꯩꯈꯣꯏꯒꯤ ꯒ꯭ꯔꯥꯁꯔꯨꯠ ꯂꯦꯚꯦꯜꯗ ꯄꯤꯅꯅꯕꯅꯦ꯫ ꯃꯁꯤꯁꯨ ꯐꯖꯅ ꯁꯛꯇꯤ ꯄꯤꯗ꯭ꯔꯤꯑꯕ ꯃꯅꯤꯄꯨꯔ ꯇꯧꯔꯤꯁꯦ꯫ ꯑꯗꯨꯅ ꯃꯁꯤꯗ ꯀꯩꯅꯣ ꯇꯧꯁꯦ, ꯑꯩꯈꯣꯏꯅ ꯁꯨꯝ ꯌꯦꯡꯀꯥꯟꯗ ꯑꯩꯈꯣꯏꯒꯤ ꯂꯦꯖꯤꯁꯂꯦꯆꯔ ꯑꯦꯁꯦꯝꯕ꯭ꯂꯤꯒꯤ ꯃꯦꯝꯕꯔꯁꯤꯡꯁꯤꯅ ꯃꯈꯣꯏ ꯃꯁꯦꯟꯅ ꯑꯗꯨꯝ ꯄꯥꯏꯅꯤꯡꯕꯒꯤ ꯚꯥꯞꯁꯤ ꯂꯩꯕ꯭ꯔꯥ ꯍꯥꯏꯁꯦ ꯑꯩꯈꯣꯏ ꯑꯗꯨꯝ ꯎꯏꯌꯦꯕꯀꯣ꯫ ꯑꯗꯨꯅ ꯁꯣꯝ ꯅꯥꯀꯟꯗ ꯑꯩꯈꯣꯏꯒꯤ ꯃ꯭ꯌꯨꯅꯤꯁꯤꯄꯥꯂꯤꯇꯤꯁꯤꯡꯁꯤꯁꯨ ꯑꯗꯨ ꯄꯤꯕꯗꯨꯅꯦ ꯑꯩꯈꯣꯏꯅ ꯄꯥꯝꯃꯤꯁꯦ꯫ ꯑꯩꯈꯣꯏꯒꯤ 1992ꯒꯤ ꯃꯥꯒꯤ ꯑꯦꯛꯇꯨꯒꯤ ꯃꯇꯨꯡ ꯏꯟꯅ꯫ ꯑꯗꯨꯅ ꯑꯃꯠꯇ ꯄꯤꯗꯕ, ꯄꯤꯔꯛꯇꯅ ꯂꯩꯔꯗꯤ ꯁꯨꯝ ꯍꯧꯔꯛꯄ ꯇꯥꯕꯅꯦꯕ꯫ ꯑꯗꯨꯅ ꯁꯤ ꯑꯩꯈꯣꯏꯒꯤ ꯄꯟꯆꯥꯌꯠꯇ ꯁꯛꯇꯤ ꯄꯤꯕ, ꯑꯃ ꯑꯃꯗ ꯄꯤꯕꯁꯦ ꯑꯩꯈꯣꯏꯅ ꯀꯩꯗꯧ ꯀꯤꯗꯣꯏꯅꯣꯕ? ꯄꯟꯆꯥꯌꯠꯇ ꯁꯛꯇꯤ ꯄꯤꯔꯣ, ADCꯗ ꯁꯛꯇꯤ ꯈꯔ ꯄꯤꯔꯣ, ꯑꯗꯒꯤ ꯅꯪꯒꯤ ꯃ꯭ꯌꯨꯅꯤꯁꯤꯄꯥꯂꯤꯇꯤ ꯁꯛꯇꯤ ꯄꯤꯔꯣ, ꯑꯗꯨ ꯑꯣꯏꯔꯕꯗꯤ ꯃꯌꯥꯝꯁꯤ ꯂꯣꯏꯅ ꯑꯩꯈꯣꯏꯒꯤ ꯄꯋꯥꯔ ꯁꯤꯌꯥꯔꯤꯡꯗꯣ ꯇꯧꯗꯣꯏꯅꯦꯕ꯫ ꯑꯩꯈꯣꯏ ꯇꯧꯔꯤꯁꯤꯅ ꯑꯩꯈꯣꯏꯒꯤ ꯂꯦꯖꯤꯁꯂꯦꯇꯤꯚ ꯑꯦꯁꯦꯝꯕ꯭ꯂꯤ ꯃꯦꯝꯕꯔꯁꯤꯡꯁꯤꯅ ꯃꯈꯣꯏꯅ ꯑꯥꯏꯟꯁꯨ ꯁꯦꯝꯅꯤꯡꯕ, ꯂꯣꯏꯅꯃꯛꯁꯨ ꯁꯛꯇꯤꯁꯨ ꯇꯧꯅꯤꯡꯕꯗꯨꯅꯦꯕ ꯇꯧꯔꯤꯁꯦ꯫ ꯑꯗꯨꯅ ꯁꯤꯒꯨꯝꯕꯁꯤꯗꯅꯤ ꯑꯩꯈꯣꯏꯅ ꯃꯁꯤ ꯁꯔꯀꯥꯔꯅ ꯇꯧꯍꯟꯕꯅꯦ ꯑꯁꯦꯡꯕꯗꯤ꯫ ꯑꯩꯈꯣꯏꯒꯤ ꯂꯦꯖꯤꯁꯂꯦꯇꯤꯚ ꯑꯦꯁꯦꯝꯕ꯭ꯂꯤꯒꯤ ꯃꯦꯝꯕꯔꯁꯤꯡꯅ ꯇꯧꯕ ꯅꯠꯇꯦ꯫ ꯁꯔꯀꯥꯔꯅ ꯃꯗꯨꯗ ꯀꯃꯥꯏꯅ ꯇꯧꯅ ꯁ꯭ꯇ꯭ꯔꯦꯡꯊꯟꯁꯦ ꯇꯧꯒꯗꯒꯦ, ꯒ꯭ꯔꯥꯁꯔꯨꯠ ꯂꯦꯚꯦꯜꯗ ꯗꯦꯃꯣꯀ꯭ꯔꯦꯁꯤꯁꯦ ꯀꯃꯥꯏꯅ ꯄꯤꯒꯗꯒꯦ ꯍꯥꯏꯕꯗꯨꯅꯦ ꯑꯩꯈꯣꯏꯅ ꯄꯥꯝꯗꯣꯏꯁꯦ꯫ ꯁꯛꯇꯤꯁꯦ ꯀꯃꯥꯏꯅ ꯄꯤꯒꯗꯒꯦ? ꯑꯗꯨꯅꯅꯦ ꯑꯩꯈꯣꯏꯅ more power to the states ꯀꯥꯏꯅ, ꯁ꯭ꯇꯦꯠ ꯑꯣꯇꯣꯅꯣꯃꯤ ꯀꯥꯏꯅ ꯇꯧꯔꯤꯁꯦ꯫ ꯁ꯭ꯇꯦꯠ ꯑꯣꯇꯣꯅꯣꯃꯤ ꯚꯥꯔꯠꯇꯒꯤ ꯇꯣꯉꯥꯟ ꯇꯥꯒꯦ ꯍꯥꯏꯕ ꯅꯠꯇꯦꯕ꯫ ꯑꯗꯨꯅ ꯑꯩꯈꯣꯏ ꯑꯣꯇꯣꯅꯣꯃꯤ ꯍꯥꯏ ꯀꯥꯟꯗ ꯍꯦꯛꯇ ꯑꯩꯈꯣꯏ ꯇꯣꯉꯥꯟ ꯇꯥꯕꯒꯤ ꯚꯥꯕꯁꯦ ꯍꯧꯖꯤꯛꯇꯤ ꯂꯥꯛꯅꯩꯌꯦꯕꯀꯣ꯫ ꯃꯗꯨ ꯅꯠꯇꯦ ꯑꯩꯈꯣꯏꯅ ꯄꯥꯝꯃꯤꯗꯤ꯫ ꯑꯩꯈꯣꯏ ꯃꯅꯤꯄꯨꯔ ꯁ꯭ꯇꯦꯠꯁꯦ ꯃꯅꯤꯄꯨꯔꯗ ꯂꯩꯕ ꯃꯤꯅ ꯐꯖꯅ ꯇꯧꯕ, ꯉꯥꯛꯆꯕ꯫ ꯑꯗꯨꯅꯅꯦ ꯍꯟꯗꯛ ꯑꯩꯈꯣꯏꯒꯤ 16 ꯐꯥꯏꯅꯥꯟꯁ ꯀꯃꯤꯁꯟꯒꯤ ꯃꯤ ꯂꯥꯛꯄ ꯃꯇꯝꯗ ꯑꯩꯈꯣꯏ ꯎꯅꯔꯤꯗꯣ, ꯃꯗꯨꯗ ꯇꯦꯛꯁꯁꯦ ꯀꯃꯥꯏꯅ ꯑꯩꯈꯣꯏ ꯌꯦꯟꯅꯒꯗꯒꯦ ꯍꯥꯏꯕꯁꯤ ꯌꯥꯎꯔꯤꯕ꯫ ꯑꯩꯈꯣꯏ ꯁꯦꯟꯇ꯭ꯔꯦꯜ ꯇꯦꯛꯁ, GSTꯒꯤ ꯑꯃ ꯑꯃ ꯌꯥꯝ ꯂꯩꯗꯅꯀꯣ, ꯑꯗꯨ ꯃꯌꯥꯝ ꯀꯃꯥꯏꯅ ꯌꯦꯟꯅꯒꯗꯒꯦ? ꯍꯥꯏꯗꯤ ꯃꯅꯤꯄꯨꯔꯁꯤꯗꯤ ꯃꯁꯥꯒꯤ ꯇꯦꯛꯁꯅ ꯑꯩꯈꯣꯏ ꯃꯔꯣꯝꯗ ꯑꯩꯈꯣꯏꯒꯤ ꯉꯥꯛꯆꯕ ꯉꯝꯗꯦꯕ꯫ ꯃꯁꯤꯅ ꯃꯈꯣꯏꯒꯤ ꯀꯩꯅꯣ ꯐꯤꯠ ꯇꯧꯕ ꯉꯝꯖꯗꯦꯕ꯫ ꯑꯗꯨꯅ ꯃꯗꯨꯗꯗꯤ ꯑꯆꯧꯕ ꯁ꯭ꯇꯦꯠ, ꯇꯥꯃꯤꯜ ꯅꯥꯗꯨꯒꯨꯝꯕ, UPꯒꯨꯝꯕ ꯀꯩꯒꯨꯝꯕꯗꯗꯤ ꯃꯣꯏꯗꯤ, ꯑꯗꯩ ꯕꯦꯡꯒꯣꯜꯒꯨꯝꯕꯗꯗꯤ ꯃꯣꯏ ꯌꯥꯝ ꯊꯣꯛꯏ, ꯑꯗꯒꯤ ꯖꯔꯈꯟꯒꯨꯝꯕ ꯀꯩꯒꯨꯝꯕ, ꯕꯤꯍꯥꯔꯒꯨꯝꯕ ꯌꯥꯝ ꯊꯣꯛꯏꯕ ꯃꯣꯏ ꯄꯣꯠ ꯆꯩꯁꯦ꯫ ꯑꯗꯨꯅ ꯃꯈꯣꯏꯒꯤ ꯍꯦꯜꯂꯛꯄꯗ ꯑꯩꯈꯣꯏ ꯚꯥꯔꯠꯇ ꯌꯥꯎꯔꯕꯅꯤꯅ ꯑꯩꯈꯣꯏꯁꯦ ꯈꯔ ꯆꯤꯡꯈꯠꯄꯤꯕ ꯗꯔꯀꯥꯔ ꯂꯩꯌꯦꯕ꯫ ꯑꯗꯨ ꯆꯤꯡꯈꯠꯅꯕꯗꯨꯅꯦ ꯑꯩꯈꯣꯏꯅ ꯍꯣꯠꯅꯔꯤꯁꯦ꯫ ꯑꯗꯨꯒꯨꯝꯕ ꯃꯑꯣꯡꯗ ꯑꯟꯗꯣꯂꯟ ꯇꯧꯕꯁꯦ ꯑꯩꯈꯣꯏꯒꯤ ꯃꯁꯤꯕꯨꯅ ꯑꯩꯈꯣꯏꯅ ꯑꯇꯣꯞꯄ ꯑꯃꯗ ꯎꯅꯦꯕ ꯑꯩꯈꯣꯏꯒꯤ ꯚꯥꯔꯠ ꯁꯔꯀꯥꯔꯁꯤꯅ꯫ ꯑꯗꯨꯒ ꯑꯗꯨ ꯅꯠꯇꯕ ꯃꯌꯥꯝꯁꯤꯅ, ꯑꯗꯨꯅ ꯃꯣꯏꯅ ꯄꯥꯝꯃꯤꯁꯦ ꯑꯩꯈꯣꯏꯒꯤ ꯀꯩꯅꯣ, ꯑꯩꯈꯣꯏꯒꯤ more power to the ꯑꯩꯈꯣꯏꯒꯤ ꯄꯤꯄꯜ, ꯍꯥꯏꯕꯗꯤ ꯒ꯭ꯔꯥꯁꯔꯨꯠ ꯂꯦꯚꯦꯜꯗ ꯁꯛꯇꯤ ꯄꯤꯕꯁꯦ, ꯁꯤꯅꯦꯕ ꯑꯩꯈꯣꯏꯅ ꯄꯥꯝꯃꯤꯁꯦ꯫ ꯑꯗꯨꯅ ꯑꯩꯈꯣꯏꯅ ꯀꯤꯐꯝ ꯊꯣꯛꯇꯦ꯫ ꯃꯔꯝꯗꯤ ꯀꯩꯅꯣ ꯍꯥꯏꯕ ꯃꯇꯝꯗ ꯑꯩꯈꯣꯏꯅ ꯁꯤꯒꯨꯝꯕ ꯑꯩꯈꯣꯏꯒꯤ ꯆꯤꯡꯒꯤ ꯍꯥꯏꯔꯣ, ꯇꯝꯒꯤ ꯍꯥꯏꯔꯣ, ꯄꯟꯆꯥꯌꯠꯇ ꯍꯥꯏꯔꯣ, ꯑꯃ ꯑꯃ ꯁꯛꯇꯤꯁꯦ ꯈꯔ ꯍꯦꯟꯅ ꯄꯤꯕ ꯇꯥꯏꯌꯦꯕ꯫ ꯑꯗꯨ ꯃꯤꯁꯤꯡꯁꯦ ꯌꯥꯔꯛꯀꯅꯤ꯫ ꯑꯗꯨ ꯁꯛꯇꯤ ꯁꯨꯡꯄꯤ ꯄꯤꯗ꯭ꯔꯗꯤ ADC ꯀꯩ ꯀꯥꯟꯅꯔꯤꯒꯦ? ꯑꯩꯈꯣꯏ ꯄꯟꯆꯥꯌꯠꯀꯤ ꯀꯩꯅꯣꯁꯦ ꯀꯩ ꯀꯥꯟꯅꯩ? ꯄꯟꯆꯥꯌꯠꯀꯤꯗꯗꯤ ꯏꯖꯨꯀꯦꯁꯟꯒꯤ ꯃꯣꯏꯅ ꯄꯥꯏꯕ, ꯑꯗꯨ ꯄꯥꯏꯕ ꯌꯥꯝ ꯌꯥꯎꯔꯤꯕ ꯁꯥꯟꯇ꯫ ꯑꯗꯨ ꯂꯣꯏꯅꯃꯛ ꯑꯩꯈꯣꯏꯅ ꯄꯥꯔꯀꯥꯟꯗꯀꯣ, ꯑꯗꯨꯅ ꯑꯗꯨꯒꯨꯝꯕ ꯁꯛꯇꯤ ꯑꯃꯠꯇ ꯄꯤꯗꯦꯕ, ꯃꯃꯤꯡꯗ ꯑꯣꯏꯅ ꯄꯤ ꯂꯩꯌꯦꯕ꯫ ꯑꯗꯨꯅ ꯃꯅꯤꯄꯨꯔꯗꯗꯤ ꯑꯃ ꯍꯥꯏꯔꯁꯨ ꯑꯃ ꯍꯥꯏꯔꯁꯨ ꯃꯃꯤꯡ ꯈꯛꯇꯗꯅꯦꯕ, ꯅꯦꯝꯁꯦꯛ ꯉꯥꯛꯇꯅꯦ꯫ ꯑꯗꯨꯅ ꯃꯥꯒꯤ ꯃꯥꯒꯤ ꯐꯝꯖꯥꯎ ꯄꯥꯏꯔꯤꯕ ꯑꯗꯨꯅ ꯇꯧꯔꯤꯅꯦ꯫ ꯑꯗꯨꯅ ꯁꯥꯟꯇꯅ ꯌꯥꯝ ꯐꯖꯅ ꯍꯪꯉꯤ, BJPꯒꯤ ꯀꯩꯅꯣꯅ ꯑꯩꯈꯣꯏꯒꯤ ꯑꯦꯛꯁꯄ꯭ꯂꯦꯅꯦꯁꯟ ꯀꯣꯜ ꯇꯧꯒꯗꯧꯅꯦꯕ ꯍꯥꯏꯔꯤꯕ꯫ ꯃꯁꯤ ꯑꯩ ꯍꯟꯖꯤꯟ ꯍꯟꯖꯤꯟ ꯍꯥꯏꯈ꯭ꯔꯕꯅꯦ ꯃꯃꯥꯡꯗꯁꯨ꯫ ꯑꯗꯨ ꯅꯠꯇꯅ ꯁꯣ ꯀꯣꯖ ꯅꯣꯇꯤꯁꯁꯨ ꯄꯤꯒꯗꯧꯅꯦꯕ꯫ ꯁꯤ ꯅꯪ ꯁꯨꯃꯥꯏꯅ ꯇꯧꯕ ꯃꯇꯝ, ꯅꯪ ꯑꯗꯒꯤ ꯑꯃꯨꯛ ꯀꯩꯅꯣꯅ ꯅꯪ ꯁꯨꯃꯥꯏꯅ ꯇꯧꯗꯅ ꯊꯥ 6 ꯑꯩꯈꯣꯏ ꯑꯦꯁꯦꯝꯕ꯭ꯂꯤ ꯌꯥꯎꯗ꯭ꯔꯕ ꯑꯣꯏꯗꯤ ꯅꯪ ꯁꯨꯃꯥꯏꯅ ꯇꯧꯗꯅ ꯑꯩꯈꯣꯏꯒꯤ ꯅꯪꯒꯤ ꯃꯦꯝꯕꯔꯁꯤꯞꯁꯦ ꯗꯤꯁꯀ꯭ꯋꯥꯂꯤꯐꯥꯏ ꯇꯧꯔꯅꯤ, ꯁ꯭ꯄꯤꯀꯔꯅ ꯍꯥꯏꯕ ꯌꯥꯏꯑꯕ, ꯅꯠꯇ꯭ꯔꯅꯦ? ꯃꯔꯝꯗꯤ ꯑꯦꯁꯦꯝꯕ꯭ꯂꯤꯁꯦ ꯊꯥ 6, ꯑꯦꯁꯦꯝꯕ꯭ꯂꯤ ꯑꯃꯒ ꯑꯦꯁꯦꯝꯕ꯭ꯂꯤ ꯑꯃꯒ ꯑꯃ ꯐꯝꯕ ꯂꯣꯏꯕ ꯑꯃ ꯐꯝꯃꯛꯄꯁꯦ, ꯃꯣꯏ ꯊꯥ 6ꯀꯤ ꯒꯦꯞ ꯂꯩꯈ꯭ꯔꯗꯤ ꯑꯦꯁꯦꯝꯕ꯭ꯂꯤ ꯑꯣꯇꯣꯃꯦꯇꯤꯀꯦꯂꯤ ꯁꯤꯕꯒ ꯆꯞ ꯃꯥꯟꯅꯩꯑꯕ꯫ ꯑꯗꯨꯅ MLA ꯃꯌꯥꯝꯁꯤꯅ ꯃꯁꯤ ꯔꯨꯜꯗ ꯌꯥꯎꯖꯔꯤꯅꯤꯀꯣ ꯑꯦꯁꯦꯝꯕ꯭ꯂꯤꯒꯤ꯫ ꯑꯗꯨꯅ ꯃꯁꯤ ꯃꯌꯥꯝ ꯌꯥꯎꯔꯤ, MLA ꯑꯃꯅ ꯊꯥ 6, ꯆꯍꯤ 1, ꯆꯍꯤ 2 ꯀꯥꯔꯛꯇ꯭ꯔꯗꯤ ꯑꯗꯨ ꯀꯔꯤ ꯇꯧꯒꯗꯒꯦ? ꯑꯗꯣ ꯃꯥꯅꯁꯨ ꯁꯣ ꯀꯣꯖ ꯅꯣꯇꯤꯁ ꯑꯃ ꯄꯤꯗꯅ ꯌꯥꯝꯅ ꯐꯖꯅ ꯑꯩꯈꯣꯏꯒꯤ ꯂꯧꯕ ꯑꯃ ꯗꯔꯀꯥꯔ ꯂꯩ꯫ ꯑꯗꯨꯅ ꯑꯩꯈꯣꯏꯅ ꯌꯦꯡꯉꯤꯗꯤ BJPꯁꯤꯁꯨ ꯃꯊꯧ ꯇꯧꯗꯦ, ꯑꯗꯨꯒ BJPꯒꯤ ꯁꯔꯀꯥꯔꯁꯤꯒ BJP ꯑꯣꯔꯒꯅꯥꯏꯖꯦꯁꯟꯒꯁꯨ ꯑꯩꯈꯣꯏꯒꯤ ꯃꯥꯟꯅꯗꯦ꯫ ꯑꯗꯨꯒ ꯃꯅꯤꯄꯨꯔꯒꯤ ꯑꯩꯈꯣꯏꯒꯤ ꯃꯨꯈ꯭ꯌ ꯃꯟꯇ꯭ꯔꯤꯁꯤꯒ ꯚꯥꯔꯠꯀꯤ ꯑꯩꯈꯣꯏꯒꯤ ꯍꯣꯝ ꯃꯤꯅꯤꯁꯇꯔꯁꯤꯒ ꯃꯕꯥꯅꯤꯁꯨ ꯆꯤꯟꯈꯨꯝ ꯃꯥꯟꯅꯗꯦ꯫ ꯑꯗꯨꯅ ꯑꯩꯈꯣꯏꯅ ꯁꯨꯝ ꯌꯦꯡꯀꯥꯟꯗ ꯍꯨꯔꯥꯟꯕꯅ ꯀꯣꯛꯇ ꯅꯥꯄꯤ ꯄꯛꯑꯦ꯫ ꯑꯗꯣ ꯑꯅꯤꯃꯛꯁꯦ ꯂꯣꯏꯅ ꯁꯣꯏꯕ ꯑꯗꯨꯅꯦꯕ ꯇꯧꯔꯤꯁꯦ꯫ ꯑꯗꯨꯅ ꯑꯩꯈꯣꯏꯅ ꯄꯥꯝꯃꯤꯕꯗꯤ ꯑꯩꯈꯣꯏꯒꯤ ꯁ꯭ꯔꯤ ꯃꯣꯗꯤ ꯃꯣꯗꯤꯅ ꯇꯧꯔꯤꯕ, ꯑꯗꯨꯒꯤ ꯑꯃꯤꯠ ꯁꯥꯍꯅ ꯇꯧꯔꯤꯕ, ꯑꯗꯨ ꯕꯤꯔꯦꯟ ꯇꯧꯔꯤꯕ ꯀꯌꯥ ꯆꯞ ꯃꯥꯟꯅꯍꯟꯕ ꯑꯃ ꯗꯔꯀꯥꯔ ꯂꯩꯌꯦꯕ꯫ ꯑꯗꯨꯅ ꯑꯩꯈꯣꯏꯅ ꯀꯩꯅꯣ ꯇꯧꯕ ꯃꯇꯝꯗ ꯃꯣꯏ ꯑꯍꯨꯝꯁꯤ ꯑꯃꯒ ꯃꯥꯟꯅꯕ ꯅꯠꯇꯦ꯫ ꯃꯅꯤꯄꯨꯔ ꯏꯁꯨꯗ ꯑꯩꯗꯤ ꯑꯃꯤꯠ ꯁꯥꯍꯗ ꯁꯤꯟꯅꯈ꯭ꯔꯕꯅꯦꯅ ꯃꯣꯗꯤꯅ ꯂꯩꯊꯣꯛꯑꯦꯕ, ꯑꯗꯨ ꯌꯥꯔꯣꯏꯕ꯫ ꯑꯗꯨꯅ ꯃꯍꯥꯛꯁꯨ, ꯃꯍꯥꯛꯅꯦꯕ ꯚꯥꯔꯠꯀꯤ ꯑꯁꯦꯡꯕ ꯀꯩꯅꯣꯗꯤ, ꯂꯨꯆꯤꯡꯕꯗꯤ, ꯚꯥꯔꯠꯀꯤ ꯄ꯭ꯔꯙꯥꯟ ꯃꯟꯇ꯭ꯔꯤ ꯍꯥꯏꯕꯁꯦ꯫ ꯑꯗꯨꯅ ꯃꯍꯥꯛꯅ ꯗꯤꯜꯂꯤꯗꯕꯨ ꯃꯌꯥꯝꯁꯦ ꯀꯧꯔ ꯋꯥꯔꯤ ꯁꯥꯟꯅꯕꯅꯤ ꯈꯪꯗꯦ, ꯃꯅꯤꯄꯨꯔꯗꯕꯨ ꯂꯥꯛꯄꯅꯤ ꯈꯪꯗꯦ, ꯑꯗꯨ ꯋꯥꯔꯤ ꯁꯥꯟꯅꯒꯗꯅ꯫ ꯑꯗ ꯑꯩꯈꯣꯏꯒꯤꯗꯤ, ꯑꯩꯈꯣꯏꯒꯤ ꯏꯟꯗꯤꯌꯥ ꯕ꯭ꯂꯣꯛ ꯍꯥꯏꯒꯗ꯭ꯔꯥ, ꯑꯩꯈꯣꯏ ꯑꯣꯄꯣꯖꯤꯁꯟ ꯄꯥꯔꯇꯤ ꯃꯌꯥꯝꯒꯤꯗꯤ ꯒꯕꯔꯅꯔꯗꯐꯥꯎ ꯆꯠꯇꯅ ꯕꯤꯔꯦꯟꯅ ꯉꯝꯗ꯭ꯔꯦ, ꯑꯩꯈꯣꯏꯒꯤ ꯀꯩꯅꯣꯁꯦ, ꯄ꯭ꯔꯥꯏꯝ ꯃꯤꯅꯤꯁꯇꯔ ꯋꯥꯔꯤ ꯁꯥꯟꯅꯍꯟꯕ, ꯅꯪꯅ ꯋꯥꯔꯤ ꯁꯥꯟꯅꯍꯟꯕꯤꯌꯨ ꯍꯥꯏꯅ ꯑꯩꯈꯣꯏꯒꯤ ꯑꯅꯨꯁꯨꯏꯌꯥ ꯎꯏꯀꯦꯅ ꯑꯩꯈꯣꯏꯒꯤ ꯃꯅꯤꯄꯨꯔꯒꯤ ꯔꯥꯖ꯭ꯌꯄꯥꯜ ꯑꯣꯏꯔꯤꯉꯩꯗ ꯑꯩꯈꯣꯏ ꯆꯠꯇꯅ ꯍꯥꯏꯔꯨꯏꯕ꯫ ꯑꯗꯣ ꯑꯅꯨꯁꯨꯏꯌꯥ ꯎꯏꯀꯦꯗꯤ ꯌꯥꯝꯅ ꯃꯔꯤ ꯂꯩꯌꯦꯕ꯫ ꯃꯥꯗꯤ ꯄ꯭ꯔꯥꯏꯝ ꯃꯤꯅꯤꯁꯇꯔꯗ ꯍꯥꯏꯔꯨꯔꯦꯕ, ꯁꯨꯃꯥꯏꯅ ꯇꯧꯅ ꯃꯅꯤꯄꯨꯔꯒꯤ ꯃꯤ ꯃꯌꯥꯝꯅ ꯑꯩꯈꯣꯏ ꯅꯪꯁꯦ ꯎꯅꯕ ꯄꯥꯝꯃꯤ, ꯑꯗꯣ ꯃꯅꯤꯄꯨꯔꯒꯤ ꯆꯤꯐ ꯃꯤꯅꯤꯁꯇꯔꯅ ꯂꯨꯆꯤꯡꯕ ꯇꯤꯝ ꯑꯃ ꯅꯪꯅ ꯏꯟꯚꯥꯏꯠ ꯇꯧꯕꯤꯌꯨ ꯈꯣꯠꯄꯤꯌꯨ ꯍꯥꯏꯔꯨꯔꯦꯕ꯫ ꯑꯗꯣ ꯃꯍꯥꯛꯅ ꯇꯝꯕꯅꯤ ꯑꯅꯨꯁꯨꯏꯌꯥ ꯎꯏꯀꯦꯅ ꯑꯩꯈꯣꯏꯗ ꯃꯥꯒ ꯎꯅꯕ ꯃꯇꯝꯗ ꯃꯥꯅ ꯍꯥꯏꯁꯦ, ꯑꯗꯨ ꯍꯥꯏꯕ ꯃꯇꯝꯗ ꯏꯂꯦꯛꯁꯟ ꯌꯥꯝ ꯅꯛꯁꯜꯂꯛꯂꯦ, ꯑꯗꯨꯅ ꯍꯧꯖꯤꯛꯇꯤ ꯃꯇꯝꯗꯣ ꯐꯪꯉꯔꯣꯏ ꯍꯥꯏꯔꯛꯑꯦ ꯍꯥꯏꯕ꯫ ꯀꯔꯝ ꯀꯥꯟꯗ ꯇꯧꯗꯣꯏꯅꯣ? ꯍꯧꯖꯤꯛ ꯏꯂꯦꯛꯁꯟ ꯂꯣꯏꯔꯦꯗꯅ, ꯃꯥꯅ ꯃꯦꯖꯣꯔꯤꯇꯤ ꯑꯣꯏꯕ, ꯃꯥꯒꯤ NDAꯅ ꯑꯣꯏꯕ ꯁꯔꯀꯥꯔ ꯑꯃ ꯂꯩꯔꯦꯗꯅ, ꯑꯗꯨꯒ ꯑꯗꯨꯝ ꯋꯥꯔꯤ ꯁꯥꯟꯅꯕ ꯌꯥꯏꯑꯕ꯫ ꯑꯗꯨꯅ ꯑꯩꯈꯣꯏꯅ ꯃꯌꯥꯝꯅ ꯍꯥꯏꯅꯔꯤꯗꯨꯅꯦꯕ, ꯃꯅꯤꯄꯨꯔꯗ ꯆꯠꯄꯒꯤ ꯃꯍꯨꯠꯇ ꯃꯥ ꯌꯨꯀ꯭ꯔꯦꯟꯒꯤ, ꯑꯗꯒꯤ ꯒꯖꯥ ꯁ꯭ꯇ꯭ꯔꯤꯞ ꯇꯧꯅꯔꯤꯕ ꯂꯥꯟꯒꯤ, ꯑꯗꯒꯤ ꯁꯤꯔꯤꯌꯥꯒꯤ ꯑꯃ ꯑꯃꯁꯤꯁꯨ ꯃꯣꯠ ꯄꯤꯅ ꯂꯩ, ꯃꯅꯤꯄꯨꯔꯒꯤ ꯃꯣꯠ ꯄꯤꯗꯦꯕ꯫ ꯑꯗꯨ ꯑꯩꯈꯣꯏꯅ ꯍꯥꯏꯅꯕ ꯂꯩꯌꯦꯕ ꯃꯩꯇꯩ ꯋꯥꯔꯤꯗ, "ꯅꯁꯨꯃꯥꯡ ꯁꯤꯠꯇꯅ ꯃꯤ ꯁꯨꯃꯥꯡ ꯁꯤꯠꯀꯅꯨ" ꯍꯥꯏꯅ꯫ ꯃꯥꯒꯤ ꯁꯨꯃꯥꯡꯅꯦꯕ ꯁꯤꯗꯤ, ꯃꯥꯒꯤ ꯃꯔꯝꯗꯝꯅꯦꯕ꯫ ꯑꯗꯨ ꯃꯉꯣꯟꯗ ꯅꯥꯔꯤꯕ, ꯂꯩꯕꯥꯛꯁꯤꯒꯤ ꯃꯅꯨꯡꯗ ꯅꯥꯔꯤꯕ ꯂꯥꯏꯅꯥ ꯑꯃꯅꯦꯕ꯫ ꯃꯁꯤ ꯍꯦꯟꯗꯅ ꯑꯅꯥꯕ ꯑꯇꯩ ꯑꯩꯅ ꯀꯃꯥꯏꯅ ꯇꯧꯗꯅ ꯃꯇꯦꯡ ꯄꯥꯡꯒꯗꯣꯏꯅꯣ? ꯑꯩꯈꯣꯏꯒꯤ ꯏꯁꯥꯗꯣ ꯍꯥꯟꯅ ꯂꯥꯌꯦꯡꯖꯕ ꯇꯥꯏꯕ꯫ ꯑꯗꯨ ꯃꯣꯗꯤꯅ ꯃꯗꯨ ꯇꯧꯗꯦ꯫ ꯑꯗꯨꯅ ꯃꯥꯗꯤ ꯃꯥꯒꯤ ꯃꯁꯨꯃꯥꯡ ꯁꯤꯠꯇꯅ ꯃꯤꯒꯤ ꯃꯁꯨꯃꯥꯡ ꯁꯤꯠꯅꯕ ꯍꯣꯠꯅꯩꯌꯦꯕ꯫ ꯑꯗꯨꯅ ꯁꯤꯒꯨꯝꯕꯁꯤꯗꯤ ꯑꯩꯈꯣꯏ ꯃꯩꯇꯩ ꯌꯥꯝ ꯆꯥꯟꯅꯗꯕ ꯍꯥꯏꯇꯥꯔꯦꯅꯦ, ꯑꯩꯈꯣꯏ ꯃꯅꯤꯄꯨꯔ ꯌꯥꯝ ꯆꯥꯟꯅꯗꯕ ꯍꯥꯏꯇꯥꯔꯦꯅꯦ꯫ ꯍꯥꯏꯗꯤ ꯑꯩꯈꯣꯏꯒꯤ ꯌꯨꯝꯗ ꯆꯥꯔꯤꯕ ꯃꯩꯗꯣ ꯍꯥꯟꯅ ꯀꯟꯅꯕ ꯍꯣꯠꯅꯗꯅ ꯑꯇꯣꯞꯄꯒꯤ ꯃꯤ ꯀꯟ ꯌꯥꯄꯣꯠꯇꯦ꯫ ꯑꯩ ꯌꯨꯝ ꯁꯥꯔꯒ ꯁꯨꯔꯂꯥꯒꯤ ꯌꯨꯝ ꯍꯥꯟꯅ ꯀꯟꯕ ꯑꯩ ꯆꯠ ꯌꯥꯄꯣꯠꯇꯦꯕ, ꯁꯥꯟꯇꯤꯒꯤ ꯌꯨꯝ ꯍꯥꯟꯅ ꯀꯟꯕ ꯆꯠ ꯌꯥꯄꯣꯠꯇꯦ, ꯑꯩ ꯌꯨꯝ ꯍꯥꯟꯅ ꯀꯟꯕ ꯇꯥꯏꯌꯦꯕ꯫ ꯑꯗꯨꯅ ꯍꯥꯏꯗꯤ ꯃꯤꯒꯤ ꯃꯌꯨꯝꯗꯣ ꯀꯟꯅꯕ ꯍꯣꯠꯅꯩ, ꯑꯩ ꯌꯨꯝ ꯆꯥꯛꯀꯗꯣꯏꯅꯤ, ꯃꯤꯒꯤꯗꯨꯁꯨ ꯐꯖꯅ ꯃꯇꯦꯡ ꯄꯥꯡ ꯉꯝꯃꯣꯏ꯫ ꯃꯔꯝꯗꯤ ꯑꯩ ꯋꯥꯈꯜꯁꯦ ꯑꯩꯈꯣꯏꯒꯤ ꯍꯤ ꯑꯅꯤ ꯇꯣꯡꯕꯗꯧ ꯆꯞ ꯃꯥꯟꯅꯗꯧꯔꯤꯅꯦꯕ꯫ ꯑꯗꯨꯅ ꯁꯤꯒꯨꯝꯕ ꯊꯕꯛꯁꯦ ꯉꯁꯤꯒꯤ BJP ꯂꯩꯔꯤꯕ ꯂꯨꯆꯤꯡꯕꯁꯤꯡꯁꯦ ꯃꯁꯤꯗ ꯂꯩ꯫ ꯑꯗꯨꯅ ꯃꯣꯏꯁꯦ ꯑꯩꯈꯣꯏꯒꯤ ꯃꯅꯤꯄꯨꯔꯒꯤ ꯀꯩꯅꯣꯁꯤ ꯂꯣꯏꯁꯤꯟꯒꯦ ꯍꯥꯏꯕꯒꯤ ꯃꯈꯣꯏꯒꯤ ꯁꯤꯡꯒꯜ ꯑꯣꯏꯕ ꯑꯦꯖꯦꯟꯗꯥ ꯑꯃ ꯂꯩꯇꯦ꯫ ꯑꯗꯨꯅꯅꯤ ꯍꯥꯏꯔꯤꯁꯦ, ꯑꯩꯈꯣꯏꯒꯤ ꯑꯃꯤꯠ ꯁꯥꯍꯅꯁꯨ ꯃꯅꯤꯄꯨꯔꯒꯤꯁꯦ ꯅꯩꯅꯗꯦ, ꯑꯗꯨꯒ ꯃꯣꯗꯤꯅꯁꯨ ꯅꯩꯅꯗꯦ, ꯕꯤꯔꯦꯟꯅꯁꯨ ꯐꯖꯅ ꯅꯩꯅꯗꯦ꯫ ꯕꯤꯔꯦꯟꯅ ꯑꯩꯈꯣꯏ ꯑꯃꯤꯠ ꯁꯥꯍꯅ ꯇꯧꯔꯛꯀꯅꯤ, ꯇꯧꯔꯛꯀꯅꯤ ꯁꯨꯝ ꯂꯩ꯫ ꯑꯗꯨꯅ ꯊꯥꯏꯅ ꯑꯩꯈꯣꯏꯒꯤ ꯑꯃ ꯂꯩ, ꯑꯩꯈꯣꯏꯒꯤ ꯕꯣꯛꯁꯤꯡꯒꯤꯗ ꯕꯪꯒꯥꯂꯤ ꯑꯃꯒ ꯃꯩꯇꯩꯒꯤ ꯂꯨꯆꯤꯡꯕ, ꯑꯩꯈꯣꯏ ꯕꯣꯛꯁꯔ ꯑꯃꯨꯛ ꯊꯦꯡꯅꯕ ꯃꯇꯝꯗ, ꯑꯃꯗꯨꯅ ꯁꯨꯝ ꯊꯤꯟꯕ, ꯕꯪꯒꯥꯂꯤꯗꯨꯅ, "ꯃꯥꯒꯤ ꯑꯣꯏꯅꯥ ꯂꯥꯛꯈꯤꯅꯦꯅ", ꯑꯗꯨ ꯃꯃꯤꯡꯗꯤ ꯄꯟ ꯌꯥꯗꯦ, "ꯃꯥꯒꯤ ꯑꯣꯏꯅꯥ ꯂꯥꯛꯈꯤꯅꯦꯅ", ꯁꯨꯡꯂꯥꯛ ꯂꯥꯛꯇꯕꯗꯨꯅꯦ ꯇꯧꯔꯤꯁꯦ꯫ ꯑꯗꯨꯅ ꯑꯃꯤꯠ ꯁꯥꯍꯅ ꯁꯨꯝ ꯇꯧꯕꯤꯅꯤ, ꯇꯧꯕꯤꯅꯤ ꯍꯥꯏꯔꯒ ꯕꯤꯔꯦꯟꯗꯤ ꯀꯔꯤ ꯇꯧꯔꯤꯒꯦꯕ? ꯑꯗꯨ ꯑꯩꯈꯣꯏꯅ ꯃꯁꯤꯒꯤ ꯂꯝꯁꯦ ꯃꯥꯒꯤ ꯃꯌꯨꯝꯗꯅꯦꯕ ꯆꯥꯛꯏꯁꯦ ꯃꯥꯁꯨ꯫ ꯑꯗꯨꯅ ꯃꯥ ꯃꯁꯤꯗ ꯇꯧꯒꯗꯕꯅꯤ꯫ ꯑꯗꯨꯒꯤ ꯃꯍꯨꯠꯇ ꯃꯥ ꯃꯨꯝꯕꯥꯏꯗ, ꯑꯗꯒꯤ ꯍꯔꯤꯌꯥꯅꯥꯗ, ꯀꯔꯤꯗ ꯑꯃ ꯑꯃꯗ ꯋꯥꯁꯛꯄ ꯆꯠꯇꯅ ꯌꯦꯡꯗ ꯂꯩꯌꯦꯕ꯫ ꯑꯗꯨ ꯁꯒꯣꯜ ꯀꯩꯗꯧꯗꯣꯏꯅꯣ? ꯑꯩ ꯂꯝ ꯆꯥꯛꯏ, ꯌꯨꯝ ꯃꯩ ꯆꯥꯛꯏ, ꯑꯩ ꯅꯣꯏ ꯋꯥꯁꯛꯄ ꯌꯥꯎꯔꯣꯏ ꯍꯥꯏꯕ ꯉꯝꯒꯗꯧꯅꯦꯕ꯫ ꯑꯗꯨ ꯍꯥꯏꯕ ꯉꯝꯗꯕ ꯆꯤꯐ ꯃꯤꯅꯤꯁꯇꯔꯁꯦ ꯁꯥꯟꯇ, ꯑꯩꯈꯣꯏ ꯍꯥꯏꯍꯟꯅꯤꯡꯉꯦꯕ꯫ ꯃꯍꯥꯔꯥꯁꯇ꯭ꯔꯗ ꯆꯠꯄꯒꯤ ꯃꯍꯨꯠꯇ, ꯑꯗꯒꯤ ꯅꯪꯒꯤ ꯀꯩꯅꯣꯗ, ꯆꯥꯟꯗꯤꯒꯔꯗ ꯆꯠꯄꯒꯤ ꯃꯍꯨꯠꯇ, ꯑꯗꯒꯤ ꯑꯇꯩꯒꯤ ꯋꯥꯁꯛꯄ ꯌꯥꯎꯕꯒꯤ ꯃꯍꯨꯠꯇ, ꯃꯥ, "ꯑꯩ ꯌꯨꯝ ꯃꯩ ꯆꯥꯛꯏ, ꯑꯩ ꯂꯥꯛꯄ ꯉꯝꯃꯣꯏ" ꯍꯥꯏꯒꯗꯧꯅꯦꯕ꯫ ꯑꯗꯨꯅ ꯃꯗꯨ ꯍꯥꯏꯕ ꯉꯝꯗꯦ꯫ ꯑꯗꯨꯅ ꯑꯩꯈꯣꯏꯅ ꯄꯥꯝꯃꯤꯗꯤ ꯏꯁꯇ꯭ꯔꯣꯡ ꯂꯤꯗꯔꯁꯤꯞ ꯑꯃ, ꯃꯗꯨ ꯑꯩꯈꯣꯏꯗꯤ ꯁ꯭ꯔꯤ ꯕꯤꯔꯦꯟ ꯑꯣꯏꯕꯤꯌꯨ ꯍꯥꯏꯔꯤꯅꯦ꯫ ꯃꯥꯅ ꯑꯣꯏꯕ ꯉꯝꯗꯕꯩꯅꯦꯕ ꯑꯩꯈꯣꯏꯅ ꯃꯥꯁꯦ ꯔꯤꯃꯨꯚ ꯇꯧ ꯍꯥꯏꯔꯤꯁꯤꯗꯤ꯫ ꯃꯔꯝꯗꯤ ꯃꯥꯁꯦ ꯍꯧꯖꯤꯛ ꯊꯥ ꯑꯣꯜꯃꯣꯁ ꯑꯩꯈꯣꯏꯒꯤ 20 ꯐꯥꯔꯕꯅꯦꯕ ꯍꯧꯖꯤꯛ ꯃꯇꯝꯁꯦ꯫ ꯑꯗꯨꯅ ꯊꯥ 20ꯁꯤꯗ ꯃꯥꯅ ꯀꯔꯤꯃꯠꯇ ꯇꯧꯕ ꯉꯝꯗꯦ꯫ ꯃꯥꯁꯨ ꯑꯩꯈꯣꯏ ꯋꯦꯇꯤꯡ ꯐꯣꯔ ꯒꯣꯗꯣ ꯍꯥꯏꯕ ꯇꯥꯔꯦ꯫ ꯒꯣꯗꯣ ꯂꯥꯛꯈꯤꯅꯤ, ꯒꯣꯗꯣ ꯂꯥꯛꯈꯤꯅꯤ, ꯑꯗꯨꯃꯥꯏꯅ ꯁꯨꯝ ꯉꯥꯏ ꯂꯩ꯫ ꯑꯗꯨꯅ ꯏꯁꯨꯁꯤ ꯃꯥ ꯑꯈꯪꯕ ꯃꯌꯥꯝ ꯇꯥꯟꯅꯔꯒ, ꯄꯣꯂꯤꯇꯤꯀꯦꯜ ꯄꯥꯔꯇꯤ ꯃꯌꯥꯝ, CSO ꯃꯌꯥꯝ ꯄꯨꯟꯅ ꯐꯝꯃꯤꯟꯅꯔꯒ, ꯑꯩꯈꯣꯏ ꯃꯌꯥꯝ ꯇꯥꯟꯅꯔꯒ, ꯚꯥꯔꯠꯀꯤ ꯄ꯭ꯔꯥꯏꯝ ꯃꯤꯅꯤꯁꯇꯔꯒ ꯇꯥꯟꯅꯔꯒ, ꯃꯌꯥꯝꯗꯤ ꯑꯩꯈꯣꯏ ꯌꯥꯅꯕ ꯇꯧꯁꯤ, ꯐꯅꯕ ꯇꯧꯁꯤꯁꯤ ꯃꯥ ꯍꯥꯏꯕ ꯉꯝꯗꯦꯕ꯫ ꯑꯗꯨꯅꯦꯕ ꯑꯩꯈꯣꯏꯅ ꯍꯥꯏꯔꯤꯁꯦ꯫ ꯑꯗꯨꯅ ꯁꯤꯒꯤ ꯃꯥꯒꯤ ꯋꯦꯇꯤꯡ ꯐꯣꯔ ꯒꯣꯗꯣꯒꯤ ꯑꯩꯈꯣꯏꯒꯤ ꯊꯕꯛꯁꯤꯗꯤ ꯇꯧꯕꯤꯒꯅꯨ ꯍꯥꯏꯕꯁꯦ ꯑꯩꯍꯥꯛꯅ ꯃꯁꯤꯒꯤ ꯔꯥꯎꯟꯁꯦ ꯑꯩ ꯊꯝꯖꯔꯝꯒꯦ꯫ ꯑꯣꯀꯦ, ꯑꯣꯖꯥ, ꯌꯥꯝ ꯅꯨꯡꯉꯥꯏꯖꯩ꯫ ꯑꯩꯈꯣꯏꯒꯤ ꯋꯥꯁꯦ ꯃꯥꯅ ꯍꯥꯏꯕ ꯉꯝꯗꯕ, ꯊꯥꯡꯒꯠꯄ ꯉꯝꯗꯕ ꯍꯥꯏꯕ ꯇꯥꯔꯦ꯫ ꯑꯗꯨꯒ ꯑꯩꯈꯣꯏꯒꯤ ꯕꯣꯠ ꯁꯦꯟꯇꯔ ꯑꯃꯁꯨꯡ ꯁ꯭ꯇꯦꯠꯅꯁꯨ ꯅꯩꯅꯗꯦ ꯍꯥꯏꯕ ꯋꯥꯐꯝꯁꯨ ꯑꯣꯖꯥꯅ ꯊꯝꯕꯤꯔꯤ꯫ ꯑꯗꯨꯒ ꯑꯩꯈꯣꯏ ꯍꯧꯖꯤꯛ ꯂꯩꯔꯤꯕ ꯐꯤꯕꯝꯁꯤꯗ ꯌꯥꯝꯅ ꯑꯗꯨꯒꯨꯝꯕ ꯃꯇꯤꯛ ꯂꯩꯕ ꯁ꯭ꯇ꯭ꯔꯣꯡ ꯂꯤꯗꯔꯁꯤꯞꯀꯤ ꯗꯔꯀꯥꯔ ꯂꯩꯕꯗꯨꯃꯛꯇꯤ ꯑꯩꯈꯣꯏꯒꯤ ꯌꯥꯝ ꯊꯤꯅ ꯆꯥꯎꯅ ꯂꯩꯔꯦ ꯍꯥꯏꯕ ꯇꯥꯔꯦ꯫ ꯁꯤꯒꯤ ꯍꯤꯔꯝꯁꯤꯒ ꯃꯔꯤ ꯂꯩꯅꯅ ꯑꯩ ꯑꯣꯖꯥ ꯁꯥꯟꯇꯗ ꯑꯩ ꯄꯨꯁꯤꯟꯖꯅꯤꯡꯉꯛꯄꯁꯦ, ꯑꯣꯖꯥ, ꯑꯩꯈꯣꯏꯒꯤ ꯆꯤꯐ ꯃꯤꯅꯤꯁꯇꯔꯅ ꯊꯝꯕꯤꯈꯤꯕ ꯑꯩꯈꯣꯏꯒꯤ ꯚꯤꯖꯦ ꯗꯤꯕꯁꯀꯤ ꯁ꯭ꯇꯦꯠꯃꯦꯟꯗ ꯌꯥꯎꯕꯁꯤ ꯇꯁꯦꯡꯅ ꯍꯥꯏꯔꯀꯥꯟꯗ ꯑꯩꯈꯣꯏꯒꯤ ꯃꯉꯣꯟꯗ ꯑꯩꯈꯣꯏꯒꯤ ꯀꯩꯅꯣꯁꯤ, ꯏꯟꯇꯦꯂꯤꯖꯦꯟꯁꯀꯤ ꯀꯩꯅꯣꯁꯦ, ꯔꯤꯄꯣꯔꯠꯁꯦ ꯑꯝꯇ ꯄꯤꯔꯛꯇꯕꯁꯦ ꯊꯥ 15 ꯁꯨꯔꯦ ꯍꯥꯏꯕꯅꯤ꯫ ꯑꯗꯨꯒ ꯑꯩꯈꯣꯏꯒꯤ ꯁꯥꯏꯕꯔ ꯀ꯭ꯔꯥꯏꯝꯁꯤ ꯄꯨꯔꯥꯅ ꯐꯦꯜ ꯑꯣꯏꯔꯦ, ꯑꯗꯨꯒ ꯃꯊꯧ ꯅꯤꯡꯊꯤꯅ ꯁꯨꯡꯇꯧ ꯇꯧꯗ꯭ꯔꯦꯅ ꯍꯥꯏꯕꯅꯤ꯫ ꯑꯗꯨꯒ ꯀꯔꯤꯒꯨꯝꯕ ꯃꯇꯝꯗ ꯃꯥꯅ ꯀꯦꯁ ꯑꯃ ꯁꯤꯒꯤ ꯄꯤꯈꯠꯅꯕ ꯍꯥꯏ ꯃꯇꯝꯗ ꯐꯖꯅ ꯀꯩꯅꯣ ꯇꯧꯗꯕ, ꯔꯤꯄꯣꯔꯠꯁꯦ ꯐꯖꯅ ꯄꯤꯗꯕ, ꯊꯤꯖꯤꯟꯗꯕ, ꯑꯁꯤꯃꯁꯨ ꯌꯥꯝ ꯂꯥꯏꯕꯛ ꯊꯤꯕꯅꯤ꯫ ꯃꯁꯤ ꯁ꯭ꯋꯥꯏꯗ ꯁꯦꯔꯤꯌꯁ ꯑꯣꯏꯍꯟꯅꯤꯡꯉꯤ꯫ ꯔꯤꯄꯣꯔꯠꯁꯦ ꯑꯩꯉꯣꯟꯗ ꯄꯤꯔꯛꯇꯅ ꯀꯅꯥꯗ ꯄꯤꯈ꯭ꯔꯕꯅꯣ ꯈꯪꯗꯦ ꯍꯥꯏꯕ ꯋꯥꯐꯝꯁꯤꯁꯨ, ꯁꯤꯃꯛꯁꯨ ꯀꯣꯏꯁꯟꯁꯦ ꯑꯗꯨꯝ ꯑꯩꯈꯣꯏ ꯊꯝꯕꯅꯤ ꯍꯥꯏꯕ ꯇꯥꯔꯦ꯫ ꯃꯇꯥꯡꯁꯤꯗ ꯅꯪꯅ ꯍꯪꯉꯛꯇ꯭ꯔꯤꯉꯩ ꯑꯩ ꯀꯩꯅꯣ, ꯑꯩ ꯃꯥꯅ ꯉꯔꯥꯡ ꯉꯥꯡꯈꯤꯕꯅꯤ꯫ ꯃꯗꯨ ꯃꯥꯅ ꯉꯔꯥꯡ ꯈꯛꯇꯪ ꯍꯥꯏꯕ ꯅꯠꯇꯦ, ꯑꯩꯈꯣꯏꯒꯤ 2023ꯒꯤ ꯃꯦ 21ꯗ ꯍꯥꯏꯈ꯭ꯔꯦꯕ꯫ ꯑꯩꯈꯣꯏꯒꯤ ꯁꯦꯀ꯭ꯔꯦꯇꯔꯤꯌꯦꯠꯀꯤ ꯀꯩꯅꯣꯁꯤꯗ, ꯑꯩꯈꯣꯏꯒꯤ ꯁꯥꯎꯠ ꯋꯤꯡꯁꯤꯗ, ꯃꯗꯨ ꯀꯩꯅꯣꯗ ꯑꯩꯈꯣꯏꯒꯤ ꯔꯥꯖꯤꯕ ꯒꯥꯟꯙꯤ ꯍꯥꯠꯈꯤꯕꯒꯤ ꯑꯩꯈꯣꯏꯒꯤ ꯄꯥꯂꯟ ꯇꯧꯕ ꯍꯥꯏꯇꯥꯔꯦ, ꯅꯨꯡꯉꯥꯏꯇꯕ ꯐꯣꯡꯗꯣꯛꯄ ꯑꯃꯁꯤꯗ꯫ ꯑꯗ ꯃꯥꯅ ꯍꯥꯏꯈ꯭ꯔꯦꯕ, ꯏꯟꯇꯦꯂꯤꯖꯦꯟꯁ ꯐꯦꯜ ꯑꯣꯏꯔꯦ, ꯑꯗꯨꯒ ꯑꯩꯈꯣꯏꯒꯤ ꯀꯩꯅꯣꯒꯤ ꯂꯥꯞꯁ ꯂꯩꯔꯦ, ꯁꯦꯀ꯭ꯌꯨꯔꯤꯇꯤꯒꯤ ꯂꯥꯞꯁ ꯂꯩꯈ꯭ꯔꯦꯅ ꯍꯥꯏꯔꯤꯕ꯫ ꯑꯗꯨ ꯃꯥꯅ ꯍꯧꯖꯤꯛꯁꯨ ꯑꯃꯨꯛ ꯍꯥꯏꯔꯤꯕ꯫ ꯑꯗꯨ ꯑꯩꯅ ꯈꯜꯂꯤꯁꯦ ꯃꯥꯒꯤ ꯍꯣꯝ ꯃꯤꯅꯤꯁꯇꯔꯅꯦꯕ꯫ ꯑꯗꯨꯒꯤ ꯃꯊꯧ ꯇꯧꯗꯕ ꯁꯥꯏꯕꯔ ꯀ꯭ꯔꯥꯏꯝꯁꯤꯗꯤ DGPꯅꯗꯤ ꯇꯧꯗꯦꯗꯅ, ꯑꯗꯨꯒ SPꯅꯗꯤ ꯇꯧꯗꯦꯗꯅ, ꯃꯥꯒꯤ ꯃꯈꯥ ꯂꯩꯔꯤꯕ ꯏꯟꯁꯄꯦꯛꯇꯔ, ꯁꯕ ꯏꯟꯁꯄꯦꯛꯇꯔ ꯃꯌꯥꯝ ꯇꯧꯔꯝꯗꯣꯏꯅꯦꯕ ꯁꯥꯟꯇ꯫ ꯑꯗꯨꯗ ꯃꯥꯅ ꯊꯧꯗꯥꯕ ꯉꯝꯗ꯭ꯔꯦꯕ꯫ ꯃꯗꯨ ꯊꯕꯛ ꯇꯧꯗ꯭ꯔꯗꯤ ꯃꯗꯨ ꯃꯐꯝ ꯂꯧꯊꯣꯛꯄꯅꯤ ꯈꯪꯗꯦ, ꯊꯕꯛ ꯊꯥꯗꯠꯄꯅꯤ ꯈꯪꯗꯦ, ꯑꯃ ꯇꯧꯕ ꯉꯝꯗ꯭ꯔꯦ꯫ ꯊꯥ 15, ꯃꯥꯅꯗꯤ ꯊꯥ 15 ꯈꯛꯇ ꯍꯥꯏꯔꯤꯕ꯫ ꯊꯥ 15 ꯅꯠꯇꯦꯕ꯫ 2023ꯒꯤ ꯃꯦꯒꯤ ꯇꯥꯡ 21ꯗ ꯃꯥꯅ ꯍꯥꯏꯈ꯭ꯔꯕꯅꯦ꯫ ꯑꯗꯨꯐꯥꯎ ꯆꯦꯛꯁꯤꯟꯕ ꯉꯝꯗꯕ꯫ ꯑꯗꯨ ꯃꯥꯒꯤ ꯂꯤꯟ ꯑꯃ ꯀꯨꯜꯂꯒ ꯃꯉꯣꯟꯗ ꯁꯨꯝ ꯆꯤꯛꯀꯦ ꯇꯧꯔꯁꯨ ꯃꯥ ꯎꯗꯦ ꯁꯨꯝ ꯂꯩꯇꯥꯔꯤꯅꯦ꯫ ꯑꯗꯨꯅꯦ ꯃꯥ ꯇꯧꯔꯤꯁꯦ꯫ ꯑꯗꯨꯅ ꯑꯗꯨꯒꯨꯝꯕ ꯑꯃꯒꯤ ꯂꯩꯉꯥꯛꯄ ꯑꯃꯒꯤ ꯃꯈꯥꯗ ꯂꯩꯕ ꯑꯩꯈꯣꯏꯁꯤꯅ ꯌꯥꯝꯅ ꯁꯣꯜꯂꯤꯁꯦ꯫ ꯑꯣꯀꯦ, ꯑꯣꯖꯥ꯫ ꯌꯥꯝ ꯅꯨꯡꯉꯥꯏꯖꯩ, ꯑꯣꯖꯥ꯫ ꯑꯩ ꯑꯣꯖꯥ